ꯑꯜꯂꯥꯍꯅ ꯑꯩꯈꯣꯏꯗ ꯄꯤꯔꯤꯕ ꯅꯤꯌꯥꯃꯠꯁꯤꯡꯁꯤ ꯑꯩꯈꯣꯏ ꯀꯌꯥ ꯌꯥꯝꯅ ꯑꯜꯂꯥꯍꯒꯤ ꯃꯃꯥꯡꯗ ꯁꯨꯀ꯭ꯔꯤꯌꯥ ꯑꯗꯥ ꯇꯧꯕꯅꯣ ꯍꯥꯏꯕꯗꯨꯒꯤ ꯃꯇꯥꯡꯗꯅꯦꯕ ꯍꯧꯖꯤꯛ ꯆꯠꯂꯤꯕ ꯕꯌꯥꯟ ꯑꯁꯤ꯫ ꯑꯩꯈꯣꯏꯗ ꯑꯜꯂꯥꯍꯅ ꯄꯤꯔꯤꯕ ꯅꯤꯌꯥꯃꯠ ꯃꯁꯤꯡ ꯊꯤꯉꯝꯗꯕ ꯅꯤꯌꯥꯃꯠꯁꯤꯡꯗꯨꯒꯤ ꯃꯅꯨꯡꯗꯒꯤ ꯏꯆꯥꯁꯤꯁꯨ ꯑꯆꯧꯕ ꯅꯤꯌꯥꯃꯠ ꯑꯃꯅꯦꯕ꯫ ꯃꯁꯤꯒꯤ ꯅꯤꯌꯥꯃꯠ ꯑꯁꯤ ꯀꯌꯥ ꯌꯥꯝꯅ ꯃꯇꯤꯛ ꯃꯒꯨꯟ ꯂꯩꯕꯅꯣ ꯍꯥꯏꯕꯗꯨ ꯑꯗꯨꯒꯨꯝꯂꯕ ꯃꯆꯥ ꯃꯁꯨ ꯌꯥꯎꯗꯕ ꯃꯤꯁꯤꯡꯗꯣ ꯑꯗꯨꯗ ꯆꯠꯂꯒ ꯍꯪꯉꯣꯕ꯫ ꯀꯌꯥ ꯌꯥꯝꯅ ꯃꯥꯒꯤ ꯊꯃꯣꯏ ꯃꯅꯨꯡꯗ ꯃꯆꯥꯒꯤ ꯅꯨꯡꯁꯤꯕꯗꯨ ꯂꯩꯔꯝꯒꯅꯦꯕ꯫ ꯑꯜꯂꯥꯍꯅ ꯑꯩꯈꯣꯏꯗꯁꯨ ꯑꯁꯤꯒꯨꯝꯂꯕ ꯏꯆꯥ ꯑꯃ ꯄꯤꯔꯒꯗꯤ ꯑꯩꯁꯨ ꯃꯃꯥ ꯑꯃ ꯑꯣꯏꯖꯒꯅꯤ꯫ ꯑꯩꯒꯤ ꯌꯨꯝꯁꯤꯗ ꯁꯥꯟꯅꯔꯒ ꯂꯩꯕ ꯑꯩꯒꯤ ꯏꯃꯤꯠꯁꯤꯅ ꯎꯖꯕ ꯀꯌꯥ ꯌꯥꯝꯅ ꯄꯥꯝꯖꯕ, ꯑꯩꯒꯤ ꯌꯨꯝꯁꯤꯁꯨ ꯑꯕꯥꯗ ꯑꯣꯏꯕ, ꯁꯤ ꯃꯥꯒꯤ ꯊꯃꯣꯏ ꯃꯅꯨꯡꯗ ꯈꯛꯇꯅꯦꯕ ꯈꯜꯂꯤꯕꯁꯦ꯫ ꯑꯗꯨꯕꯨ ꯑꯁꯨꯛ ꯌꯥꯝꯅ ꯄꯥꯝꯈ꯭ꯔꯕ, ꯅꯨꯡꯁꯤꯈ꯭ꯔꯕ ꯃꯆꯥꯁꯦ ꯃꯈꯣꯏꯗꯗꯤ ꯅꯁꯤꯕ ꯑꯣꯏꯕ ꯅꯠꯇꯦꯕ꯫ ꯗꯨꯅꯤꯌꯥꯁꯤꯗ ꯑꯗꯨꯒꯨꯝꯂꯕ ꯅꯨꯄꯤ ꯀꯌꯥꯅꯣꯕ ꯂꯩꯔꯤꯕꯁꯤ? ꯃꯥꯒꯤ ꯃꯄꯨꯔꯣꯏꯕꯁꯤꯅ ꯃꯥꯁꯨ ꯅꯨꯡꯁꯤꯖꯕ, ꯑꯗꯨꯒ ꯃꯥꯜ ꯗꯧꯂꯠꯁꯨ ꯌꯥꯝꯅ ꯂꯩꯖꯕ, ꯃꯥꯒꯤ ꯅꯤꯡꯕꯁꯨ ꯂꯣꯏꯅꯃꯛ ꯊꯨꯡꯖꯕ, ꯃꯥꯅ ꯆꯥꯅꯤꯡ ꯆꯥꯅꯤꯡꯕ, ꯊꯛꯅꯤꯡ ꯊꯛꯅꯤꯡꯕꯁꯨ ꯑꯗꯨꯝ ꯇꯧꯔꯒ ꯂꯩꯕ, ꯑꯗꯨꯒ ꯑꯆꯧ ꯑꯆꯧꯕ ꯐꯖ ꯐꯖꯔꯕ ꯌꯨꯝꯗꯁꯨ ꯂꯩꯕ, ꯑꯗꯨꯒ ꯃꯆꯥꯅ ꯑꯃ ꯐꯥꯎꯕ ꯂꯩꯇꯕ꯫ ꯃꯈꯣꯏꯅ ꯍꯥꯏꯔꯤꯕꯁꯤ, ꯁꯤꯒꯤ ꯑꯁꯨꯛ ꯌꯥꯝꯅ ꯆꯥꯎꯈ꯭ꯔꯕ, ꯐꯖꯈ꯭ꯔꯕ ꯌꯨꯝꯁꯤ ꯀꯔꯤꯅꯣꯕ ꯀꯥꯟꯅꯒꯗꯧꯔꯤꯕꯁꯤ? ꯁꯤꯒꯤ ꯌꯨꯝꯁꯤꯗ ꯁꯥꯟꯅꯅꯉꯥꯏꯒꯤ ꯑꯩꯈꯣꯏꯒꯤ ꯏꯆꯥ ꯑꯃ ꯐꯥꯎꯕ ꯂꯩꯇ꯭ꯔꯒ꯫ ꯑꯗꯨꯒꯤ ꯃꯃꯥꯗꯨꯒꯤ ꯊꯃꯣꯏ ꯃꯅꯨꯡꯗ, ꯅꯨꯄꯤꯗꯨꯒꯤ ꯊꯃꯣꯏ ꯃꯅꯨꯡꯗ ꯑꯆꯥꯛꯄꯁꯤ ꯀꯌꯥ ꯌꯥꯝꯅ ꯂꯩꯔꯝꯒꯅꯤ? ꯁꯤ ꯃꯈꯣꯏꯗ ꯍꯪꯉꯕ ꯃꯇꯨꯡꯗ ꯈꯪꯒꯅꯦꯕ꯫ ꯃꯆꯥ ꯌꯥꯎꯗꯕ ꯅꯨꯄꯤꯁꯤꯡꯗꯨꯒꯤ ꯑꯆꯥꯛꯄꯁꯤ ꯀꯌꯥ ꯌꯥꯝꯅ ꯂꯩꯕꯅꯣ ꯍꯥꯏꯕꯁꯤ ꯑꯩꯈꯣꯏꯅ ꯈꯪꯕ ꯉꯝꯃꯦꯕ꯫ ꯃꯥꯅ ꯑꯍꯤꯡꯁꯤꯗ ꯍꯧꯒꯠꯂꯤꯕꯅꯤ, ꯇꯍꯖꯨꯗ ꯅꯃꯥꯖ ꯁꯣꯜꯂꯤꯕꯅꯤ, ꯑꯜꯂꯥꯍꯒꯤ ꯃꯃꯥꯡꯗ ꯁꯖꯗꯥ ꯇꯥꯔꯤꯕꯅꯤ, ꯑꯗꯨꯒ ꯃꯈꯨꯠꯁꯤ ꯗꯨꯋꯥꯒꯤꯗꯃꯛꯇ ꯊꯥꯡꯒꯠꯄ ꯃꯇꯝꯗ ꯁꯨꯞꯅꯈꯛꯀꯤ ꯅꯤꯌꯥꯃꯠ ꯑꯃꯈꯛꯇꯅꯦꯕ ꯃꯥꯅ ꯅꯤꯔꯤꯕꯁꯤ꯫ "ꯑꯦ ꯑꯜꯂꯥꯍ, ꯑꯩꯉꯣꯟꯗꯁꯨ ꯃꯤꯒꯤ ꯃꯆꯥ ꯂꯩꯔꯤꯕ ꯁꯨꯃꯥꯏꯅ ꯑꯩꯒꯤꯁꯨ ꯅꯨꯡꯁꯤꯖꯕ, ꯌꯥꯝꯅ ꯃꯔꯝ ꯑꯣꯛꯆꯕ ꯏꯆꯥ ꯑꯃꯈꯛꯇꯪ ꯄꯤꯌꯨ" ꯁꯤꯅꯦꯕ꯫ ꯃꯇꯝꯗꯨꯗ ꯗꯨꯅꯤꯌꯥ ꯄꯨꯝꯅꯃꯛꯀꯤ ꯃꯤ ꯄꯨꯝꯅꯃꯛꯁꯤ ꯇꯨꯝꯃꯒ ꯂꯩꯔꯤꯕꯅꯦꯕ꯫ ꯀꯕꯤ ꯀꯕꯤ ꯃꯥꯅ ꯀꯨꯔꯥꯟ ꯄꯥꯛꯁꯤ ꯇꯤꯂꯥꯋꯠ ꯇꯧꯔꯕ ꯃꯇꯨꯡꯗꯁꯨ ꯑꯜꯂꯥꯍꯗ ꯁꯨꯞꯅꯈꯛꯀꯤ ꯅꯤꯌꯥꯃꯠ ꯑꯃꯈꯛꯇꯅꯦꯕ ꯃꯥꯅ ꯅꯤꯔꯤꯕꯁꯤ, "ꯑꯜꯂꯥꯍ, ꯑꯩꯉꯣꯟꯗ ꯏꯆꯥ ꯑꯃꯈꯛꯇꯪ ꯄꯤꯅꯕꯤꯌꯨ, ꯑꯦ ꯔബ്ꯕꯦ ꯀꯔꯤꯝ꯫" ꯁꯤꯇ ꯅꯠꯇꯅ ꯑꯜꯂꯥꯍ ꯋꯥꯂꯥ ꯃꯧꯔꯨꯕꯤ ꯃꯧꯂꯥꯅꯥꯁꯤꯡꯒꯤ ꯃꯅꯥꯛꯇ ꯆꯠꯂꯒ ꯗꯨꯋꯥ ꯗꯨꯔꯨꯠꯁꯨ ꯇꯧꯍꯜꯂꯤꯕꯅꯦꯕ꯫ ꯑꯩꯒꯤ ꯏꯆꯥ ꯅꯨꯡꯁꯤꯕ ꯑꯃꯈꯛꯇꯪ ꯄꯤꯅꯕꯤꯔꯒꯗꯤ ꯀꯌꯥꯗ ꯐꯒꯗꯕꯅ꯫ ꯖꯍꯥ ꯑꯐꯕ ꯃꯖꯂꯤꯁ ꯑꯃ, ꯖꯣꯔꯒꯨꯝꯕ, ꯏꯖꯇꯤꯃꯥꯒꯨꯝꯕ, ꯖꯍꯥ ꯑꯜꯂꯥꯍ ꯋꯥꯂꯥ ꯂꯩꯕ ꯃꯐꯝꯁꯤꯡꯗꯨꯗꯁꯨ ꯌꯥꯎꯔꯤꯕꯅꯦꯕ, ꯑꯗꯨꯒ ꯗꯨꯋꯥ ꯇꯧꯔꯤꯕꯅꯦ, "ꯑꯦ ꯑꯜꯂꯥꯍ, ꯃꯁꯤꯒꯤ ꯃꯖꯂꯤꯁ ꯑꯁꯤ ꯅꯍꯥꯛꯀꯤ ꯑꯗꯨꯒꯨꯝꯂꯕ ꯑꯜꯂꯥꯍ ꯋꯥꯂꯥꯒꯤ ꯃꯖꯂꯤꯁꯅꯤ꯫ ꯑꯗꯨꯒꯨꯝꯂꯕ ꯅꯍꯥꯛꯀꯤ ꯅꯨꯡꯁꯤꯖꯕ ꯕꯟꯗꯥꯁꯤꯡꯗꯨꯒꯤ ꯃꯖꯂꯤꯁꯅꯤ꯫ ꯃꯈꯣꯏꯒꯤ ꯕꯔꯀꯠꯇꯒꯤ ꯑꯩꯒꯤ ꯗꯨꯋꯥꯁꯦ ꯀꯕꯨꯜ ꯇꯧꯕꯤꯌꯨ, ꯑꯩꯒꯤ ꯏꯆꯥ ꯐꯪꯗ꯭ꯔꯤꯕꯁꯦ ꯑꯃꯈꯛꯇ ꯐꯪꯍꯟꯕꯤꯌꯨ꯫" ꯃꯁꯤꯒꯤ ꯅꯨꯄꯤꯁꯤꯅ ꯍꯖ ꯆꯠꯄ ꯃꯇꯝꯗꯁꯨ ꯒꯤꯂꯥꯐꯦ ꯀꯥꯕꯥꯁꯤ ꯄꯥꯏꯔꯒꯅꯦꯕ ꯗꯨꯋꯥ ꯇꯧꯔꯤꯕꯁꯤ꯫ "ꯑꯦ ꯑꯜꯂꯥꯍ, ꯅꯍꯥꯛꯅ ꯏꯆꯥꯒꯤ ꯅꯤꯌꯥꯃꯠ ꯐꯪꯗ꯭ꯔꯤꯕꯁꯤ ꯑꯩꯒꯤꯁꯨ ꯐꯪꯍꯟꯕꯤꯌꯨ꯫" ꯃꯀꯥꯃꯦ ꯏꯕ꯭ꯔꯥꯍꯤꯝꯁꯤꯗꯁꯨ ꯅꯐꯜ ꯅꯃꯥꯖ ꯁꯣꯜꯂꯒ ꯑꯜꯂꯥꯍꯗ ꯍꯥꯏꯖꯔꯤꯕꯅꯦ꯫ ꯑꯩꯈꯣꯏꯒꯤ ꯗꯨꯋꯥꯁꯤ ꯑꯜꯂꯥꯍ ꯇꯥꯂꯥꯅ ꯀꯕꯨꯜ ꯇꯧꯕꯤꯕ ꯌꯥꯕ ꯃꯐꯝꯁꯤꯡꯗꯨ, ꯖꯍꯥ ꯇꯧꯕꯤꯒꯅꯦꯅ ꯍꯥꯏꯔꯤꯕ ꯃꯐꯝꯁꯤꯡꯗꯨꯗ ꯆꯠꯂ ꯆꯠꯂꯒꯅꯦꯕ ꯃꯥꯅ ꯗꯨꯋꯥ ꯅꯤꯔꯤꯕꯁꯤ, "ꯑꯦ ꯑꯜꯂꯥꯍ, ꯑꯩꯒꯤꯁꯨ ꯏꯆꯥ ꯑꯃꯈꯛꯇꯪ ꯄꯤꯅꯕꯤꯌꯣꯅ꯫" ꯀꯅꯥꯒꯨꯝꯕ ꯑꯜꯂꯥꯍ ꯋꯥꯂꯥ ꯕꯨꯖꯨꯔꯨꯛ ꯃꯤꯁꯛ ꯑꯃꯅ ꯃꯉꯣꯟꯗ ꯇꯁꯕꯤ ꯑꯃ ꯁꯣꯟꯅꯉꯥꯏꯒꯤꯗꯃꯛꯇ ꯍꯥꯏꯔꯛꯄ ꯃꯇꯝꯗ, ꯑꯍꯤꯡ ꯆꯨꯞꯄ ꯍꯧꯒꯠꯂꯒ ꯑꯗꯨꯒꯤ ꯇꯁꯕꯤ, ꯑꯗꯨꯒꯤ ꯋꯖꯤꯐꯥꯗꯨ ꯆꯠꯂꯤꯕꯅꯦꯕ꯫ ꯃꯁꯤꯒꯤ ꯋꯖꯤꯐꯥꯁꯤꯒꯤ ꯕꯔꯀꯠꯇꯒꯤ, "ꯑꯦ ꯑꯜꯂꯥꯍ, ꯅꯍꯥꯛꯅ ꯑꯩꯒꯤ ꯏꯆꯥ ꯑꯃꯇꯪ ꯄꯤꯅꯕꯤꯒꯗ꯭ꯔꯥ?" ꯍꯥꯏꯅ꯫ ꯃꯥꯅ ꯃꯆꯥꯁꯤ ꯄꯥꯝꯕꯒꯤ ꯆꯥꯡꯁꯤ ꯃꯨꯁꯜꯂꯥꯁꯤꯒꯤ ꯃꯊꯛꯁꯤꯗ ꯄꯨꯡ ꯀꯌꯥ ꯐꯝꯃꯒ ꯃꯁꯤꯒꯤ ꯇꯁꯕꯤꯁꯤ ꯁꯣꯜꯂꯤꯃꯦꯕ꯫ ꯃꯁꯤꯒꯤ ꯕꯔꯀꯠꯇꯒꯤ ꯑꯣꯏꯔꯒꯁꯨ ꯑꯜꯂꯥꯍꯅ ꯄꯤꯅꯕꯤꯒꯗ꯭ꯔꯥ ꯍꯥꯏꯕꯒꯤ꯫ ꯃꯆꯥ ꯂꯩꯇꯕ, ꯏꯆꯥ ꯂꯩꯇꯕ, ꯑꯉꯥꯡ ꯂꯩꯇꯕ ꯌꯨꯝ ꯑꯁꯤꯕꯨ ꯌꯨꯝꯅꯦꯅ ꯈꯟꯅꯕ꯭ꯔꯣꯕ? ꯃꯥꯒꯤ ꯊꯃꯣꯏ ꯃꯅꯨꯡꯗ ꯃꯆꯥꯁꯤ ꯀꯌꯥꯝꯅ ꯄꯥꯝꯕꯅꯣ ꯍꯥꯏꯕ ꯃꯇꯝꯗ, ꯃꯁꯛ ꯃꯇꯧꯁꯨ ꯑꯗꯨꯛꯀꯤ ꯃꯇꯤꯛ ꯐꯖꯔꯤꯃꯦꯕ꯫ ꯃꯥꯒꯤ ꯃꯄꯨꯔꯣꯏꯕꯁꯤꯅꯁꯨ ꯃꯉꯣꯟꯗ ꯌꯥꯝꯅ ꯂꯨꯅ ꯇꯧꯖꯔꯤꯕꯅꯤ꯫ ꯗꯨꯅꯤꯌꯥꯋꯥꯂꯥꯁꯤꯡꯁꯤꯅꯁꯨ ꯃꯈꯣꯏꯒꯤ ꯏꯖꯠ ꯇꯧꯔꯤꯃꯦꯕ꯫ ꯂꯣꯏꯅꯃꯛ ꯂꯩꯔꯤꯃꯦꯕ꯫ ꯁꯤꯒꯤ ꯂꯣꯏꯅꯃꯛꯁꯦ ꯃꯆꯥ ꯌꯥꯎꯗꯕꯅꯤꯅ ꯀꯩꯁꯨ ꯑꯣꯏꯅ ꯈꯟꯗꯦꯕ꯫ ꯀꯔꯤꯒꯨꯝꯕ ꯄꯩꯁꯥ ꯄꯤꯔꯒ, ꯃꯥꯜ ꯗꯧꯂꯠꯁꯤ ꯄꯤꯔꯒ ꯏꯆꯥꯁꯤ ꯂꯩꯕ ꯌꯥꯔꯝꯕ ꯑꯣꯏꯇꯥꯔꯕ, ꯑꯗꯨ ꯑꯣꯏꯇꯥꯔꯒꯗꯤ ꯄꯩꯁꯥ ꯅꯨꯡꯁꯥ ꯅꯠꯇ꯭ꯔꯒꯅ ꯃꯥꯜ ꯗꯧꯂꯠꯁꯤ ꯀꯌꯥꯝꯅ ꯈꯔꯆ ꯇꯧꯒꯅꯤ? ꯀꯔꯤꯒꯨꯝꯕ ꯃꯦꯍꯅꯠ ꯇꯧꯕ ꯃꯇꯝꯗ ꯏꯆꯥꯁꯤ ꯐꯪꯒꯗꯕ ꯑꯣꯏꯇꯥꯔꯒꯗꯤ ꯆꯤꯡ ꯃꯊꯛ, ꯆꯤꯡꯒꯤ ꯃꯇꯣꯟꯁꯤꯗ ꯐꯥꯎꯕ ꯀꯥꯕꯒꯤ ꯇꯌꯥꯔ ꯑꯣꯏꯒꯅꯦꯕ꯫ ꯑꯩꯈꯣꯏꯅ ꯂꯣꯏꯅꯃꯛ ꯈꯪꯉꯕ ꯉꯥꯛꯇꯅꯤ, ꯎꯔꯕ ꯉꯥꯛꯇꯅꯤ꯫ ꯏꯆꯥꯁꯤ ꯀꯌꯥꯝꯅ ꯄꯥꯝꯕꯅꯣ ꯍꯥꯏꯕ ꯃꯇꯝꯗ ꯑꯇꯣꯞꯄꯗꯒꯤ ꯗ꯭ꯔꯣꯞꯁꯤ ꯂꯧꯔꯒ ꯃꯁꯥꯒꯤ ꯅꯨꯄꯤꯁꯤꯗ ꯍꯥꯞꯆꯤꯜꯂꯒ ꯑꯗꯨꯃꯥꯏꯅ ꯑꯉꯥꯡ ꯌꯥꯎꯍꯜꯂꯒ ꯑꯉꯥꯡ ꯄꯣꯛꯍꯟꯕ ꯃꯌꯥꯝ ꯑꯃ ꯑꯩꯈꯣꯏꯅ ꯎꯕ ꯐꯪꯉꯤꯃꯦꯕ꯫ ꯑꯇꯣꯞꯄ ꯃꯐꯝꯗ ꯆꯠꯂꯒ ꯑꯉꯥꯡꯁꯤ ꯂꯩꯔꯨꯔꯒ ꯏꯆꯥꯅꯦꯅ ꯍꯥꯏꯕꯁꯨ ꯃꯌꯥꯝ ꯑꯃ ꯌꯥꯎꯔꯤꯕꯅꯦꯕ꯫ ꯇꯁꯦꯡꯅꯃꯛꯀꯤ ꯃꯁꯤꯒꯤ ꯅꯤꯌꯥꯃꯠꯁꯦ ꯑꯜꯂꯥꯍꯅ ꯄꯥꯝꯕ ꯃꯤꯁꯛꯇꯨ ꯈꯛꯇꯅꯦꯕ ꯃꯁꯤꯒꯤ ꯅꯤꯌꯥꯃꯠꯁꯦ ꯄꯤꯔꯤꯕꯁꯤ꯫ ꯑꯜꯂꯥꯍꯅ ꯄꯥꯝꯗꯕ ꯃꯤꯁꯛꯁꯤꯡꯗꯣ ꯀꯩꯗꯧꯅꯨꯡꯗ ꯄꯤꯔꯣꯏꯕ꯫ ꯑꯜꯂꯥꯍꯅꯕꯨ ꯄꯤꯔꯔꯣꯏꯒꯦ ꯈꯟꯈ꯭ꯔꯕ ꯑꯗꯨ ꯑꯣꯏꯇꯥꯔꯒꯗꯤ ꯗꯥꯛꯇꯔ ꯀꯌꯥ ꯇꯥꯟꯅꯔꯨꯔꯒꯁꯨ, ꯗꯥꯛꯇꯔ ꯀꯌꯥ ꯄꯨꯟꯖꯜꯂꯨꯔꯒꯁꯨ, ꯄꯨꯔꯤ ꯗꯨꯅꯤꯌꯥꯁꯤꯗ ꯂꯩꯔꯤꯕ ꯗꯥꯛꯇꯔ ꯃꯌꯥꯝꯁꯤꯡꯁꯦ ꯄꯨꯟꯖꯜꯂꯒ ꯃꯆꯥ ꯑꯃꯈꯛꯇꯪ ꯁꯦꯝꯒꯦ, ꯍꯤꯗꯥꯛ ꯄꯤꯖꯒꯦ ꯍꯥꯏꯕ ꯃꯇꯝꯗ, ꯑꯜꯂꯥꯍꯅ ꯑꯣꯏꯍꯜꯂꯔꯣꯏꯒꯦ, ꯌꯥꯎꯍꯜꯂꯔꯣꯏꯒꯦ ꯍꯥꯏ ꯇꯥꯔꯒꯗꯤ ꯀꯅꯥ ꯗꯥꯛꯇꯔ ꯑꯃ ꯐꯥꯎꯕ ꯉꯝꯃꯣꯏꯗꯧꯔꯤꯃꯦꯕ꯫ ꯃꯥꯏꯕ ꯇꯨꯃꯥꯏꯕ, ꯍꯀꯤꯝ ꯍꯨꯀꯃꯥ, ꯁꯤꯁꯤꯡꯁꯦ ꯑꯃ ꯐꯥꯎꯕ ꯆꯠꯅꯔꯣꯏꯗꯧꯔꯤꯃꯦꯕ, ꯀꯔꯤꯒꯨꯝꯕ ꯑꯜꯂꯥꯍꯅ ꯃꯥꯒꯤ ꯃꯆꯥ ꯄꯤꯔꯔꯣꯏꯒꯦ ꯈꯟꯈ꯭ꯔꯒꯗꯤ꯫ ꯑꯔꯦ ꯚꯥꯏ, ꯑꯩꯈꯣꯏ ꯅꯈꯣꯏꯒꯤ ꯋꯥꯗꯤ ꯇꯣꯛꯈ꯭ꯔꯣ, ꯃꯁꯤꯒꯤ ꯃꯆꯥꯁꯤꯒꯤꯗꯃꯛꯇ ꯅꯕꯤꯁꯤꯡꯁꯤꯅꯁꯨ ꯗꯨꯋꯥ ꯇꯧꯔꯤꯃꯦꯕ꯫ ꯅꯕꯤ ꯑꯜꯂꯥꯍꯅ ꯌꯥꯝꯅ ꯅꯨꯡꯁꯤꯖꯕ ꯃꯤꯁꯛꯅꯤ, ꯚꯥꯏ, ꯕꯨꯖꯨꯔꯨꯛꯅꯤ, ꯑꯜꯂꯥꯍꯒꯤ ꯃꯀꯕꯨꯜ ꯕꯟꯗꯥꯅꯤ꯫ ꯑꯗꯨꯕꯨ ꯑꯜꯂꯥꯍꯅ ꯄꯤꯔꯔꯣꯏꯒꯦ ꯍꯥꯏ ꯇꯥꯔꯒꯗꯤ ꯃꯈꯣꯏꯗꯁꯨ ꯄꯤꯗꯦꯕ꯫ ꯃꯈꯣꯏꯒꯤ ꯊꯃꯣꯏ ꯃꯅꯨꯡꯗꯁꯨ ꯃꯆꯥꯁꯤꯡꯁꯤꯒꯤ ꯅꯨꯡꯁꯤꯕꯗꯨ ꯌꯥꯎꯍꯜꯂꯤꯃꯦꯕ꯫ ꯍꯖꯔꯠ ꯖꯀꯔꯤꯌꯥ ꯑꯂꯩꯍꯤ ꯁꯂꯥꯇꯨ ꯋꯁꯁꯂꯥꯝꯒꯤ ꯋꯥꯔꯤ ꯑꯩꯈꯣꯏꯅ ꯇꯥꯔꯒ ꯂꯩꯔꯤꯕꯗꯨꯅꯤ꯫ ꯃꯥꯒꯤ ꯃꯁꯝ ꯁꯨꯐꯦꯠ ꯑꯣꯏꯈ꯭ꯔꯕꯅꯦꯕ, ꯉꯧꯈ꯭ꯔꯕꯅꯦꯕ꯫ ꯃꯁꯥꯒꯤ ꯁꯔꯨ ꯁꯌꯥꯡꯁꯤꯡꯁꯦ ꯂꯣꯏꯅꯃꯛ ꯁꯣꯟꯖꯜꯂꯛꯑꯕꯅꯤ꯫ ꯃꯁꯥꯒꯤ ꯁꯎꯟꯁꯦ, ꯃꯎꯟꯁꯤ ꯐꯥꯎꯕ ꯌꯥꯜꯂꯒ ꯂꯩꯔꯕꯅꯦꯕ, ꯑꯗꯨꯛꯀꯤ ꯃꯇꯤꯛ ꯍꯅꯨꯕꯒꯤ ꯆꯥꯡꯁꯦ꯫ ꯑꯗꯨꯕꯨ ꯑꯜꯂꯥꯍꯅ ꯄꯤꯔꯣꯏꯒꯦ ꯍꯥꯏ ꯇꯥꯔꯒꯗꯤ ꯍꯅꯨꯔꯕ ꯃꯇꯝꯗꯨꯗ ꯐꯥꯎꯕ ꯄꯤꯈꯤꯕ ꯅꯠꯇꯦꯕ꯫ ꯍꯅꯨꯔꯕ ꯃꯇꯝꯗꯨꯗ ꯐꯥꯎꯕ ꯃꯆꯥꯒꯤ ꯅꯨꯡꯁꯤꯕ ꯑꯜꯂꯥꯍ ꯇꯥꯂꯥꯅ ꯍꯥꯞꯆꯜꯂꯤꯕꯅꯦꯕ꯫ ꯑꯗꯨꯒ ꯑꯜꯂꯥꯍꯗꯒꯤ ꯗꯨꯋꯥ ꯇꯧꯔꯤꯕꯅꯦꯕ꯫ ꯑꯗꯨꯝ ꯃꯇꯝꯗꯨꯒꯤ ꯅꯕꯤꯅꯦꯕ꯫ ꯅꯕꯤꯒꯤ ꯗꯨꯋꯥꯁꯤꯡꯁꯦ ꯑꯜꯂꯥꯍ ꯇꯥꯂꯥꯅ ꯀꯕꯨꯜ ꯇꯧꯔꯤꯕꯅꯦꯕ꯫ ꯑꯗꯨꯕꯨ ꯃꯁꯥꯒꯤ ꯆꯍꯤꯁꯤ ꯁꯨꯝ ꯌꯥꯝꯖꯜꯂꯛꯑꯕꯅꯦꯕ꯫ ꯃꯁꯥ ꯖꯋꯥꯅꯤ ꯑꯣꯏꯔꯝꯂꯤꯕꯁꯦ ꯁꯤ ꯍꯅꯨꯖꯜꯂꯛꯑꯕꯅꯦꯕ꯫ ꯑꯈꯤꯔꯀꯥꯔ ꯑꯔꯣꯏꯕꯗ ꯐꯥꯎꯕ ꯑꯜꯂꯥꯍꯗ ꯗꯨꯋꯥ ꯇꯧꯔꯤꯕꯁꯤ, "ꯔꯕꯤ ꯏꯟꯅꯤ ꯋꯥꯍꯅꯜ ꯑज़ꯃꯨ ꯃꯤꯟꯅꯤ", ꯑꯦ ꯄꯔꯋꯔꯗꯤꯒꯥꯔ, ꯑꯩꯒꯤ ꯁꯔꯨ ꯁꯌꯥꯡꯁꯤꯡꯁꯦ ꯂꯣꯏꯅꯃꯛ ꯈꯣꯏꯖꯜꯂꯛꯑꯦ, ꯂꯣꯏꯅꯃꯛ ꯁꯣꯟꯖꯜꯂꯛꯑꯦ꯫ "ꯋꯁꯇꯑꯂ ꯔأꯁꯨ ޝꯩꯕ", ꯑꯦ ꯄꯔꯋꯔꯗꯤꯒꯥꯔ, ꯑꯩꯒꯤ ꯁꯝꯁꯤ ꯐꯥꯎꯕ ꯉꯧꯖꯜꯂꯛꯑꯕꯅꯤ꯫ ꯑꯦ ꯃꯦꯔꯦ ꯃꯧꯂꯥ, ꯑꯦ ꯑꯜꯂꯥꯍ, ꯑꯩꯒꯤ ꯗꯨꯋꯥꯁꯦ ꯅꯍꯥꯛꯅ ꯀꯕꯨꯜ ꯇꯧꯕꯤꯌꯨ꯫ "ولم أكن بدعائك رب شقيا"꯫ ꯑꯦ ꯑꯜꯂꯥꯍ, ꯑꯩꯒꯤ ꯄꯨꯟꯁꯤ ꯆꯨꯞꯄꯁꯦ ꯅꯍꯥꯛꯀꯤ ꯊꯣꯡꯁꯤꯗ, ꯅꯍꯥꯛꯀꯤ ꯗꯔꯁꯤꯗ ꯂꯥꯛꯑꯒ ꯑꯩꯅ ꯗꯨꯋꯥ ꯇꯧꯔꯤꯕꯁꯤꯅꯤ꯫ ꯑꯗꯨꯕꯨ ꯅꯥ ꯎꯃꯤꯗ, ꯑꯦ ꯑꯜꯂꯥꯍ, ꯅꯍꯥꯛꯉꯣꯟꯗꯒꯤ ꯊꯥꯖꯗꯕ ꯍꯥꯏꯕꯁꯦ ꯁꯤꯗꯤ ꯑꯩꯒꯤ ꯊꯃꯣꯏ ꯃꯅꯨꯡꯗ ꯍꯧꯖꯤꯛꯁꯨ ꯌꯥꯎꯗꯦ꯫ ꯇꯁꯦꯡꯅꯃꯛꯀꯤ ꯅꯍꯥꯛꯉꯣꯟꯗ ꯊꯥꯖꯩ, ꯅꯍꯥꯛꯅ ꯁꯨꯡꯁꯣꯏ ꯁꯣꯏꯗꯅꯃꯛꯀꯤ ꯑꯩꯒꯤ ꯗꯨꯋꯥꯁꯦ ꯀꯕꯨꯜ ꯇꯧꯕꯤꯒꯅꯤ ꯍꯥꯏꯕꯁꯤ꯫ ꯑꯔꯣꯏꯕ ꯇꯥꯟꯖꯥꯗꯅꯦꯕ ꯑꯜꯂꯥꯍ ꯇꯥꯂꯥꯅ ꯍꯖꯔꯠ ꯖꯀꯔꯤꯌꯥꯒꯤ ꯗꯨꯋꯥꯗꯨ ꯀꯕꯨꯜ ꯇꯧꯔꯕ ꯃꯇꯨꯡ, ꯍꯅꯨꯔꯕ ꯃꯇꯨꯡꯗꯨꯗꯅꯦꯕ ꯃꯆꯥ ꯄꯤꯔꯛꯏꯕꯁꯤ꯫ ꯌꯦꯡꯉꯣꯕ, ꯃꯆꯥ ꯍꯥꯏꯕꯁꯤꯒꯤ ꯅꯤꯌꯥꯃꯠꯁꯤ ꯀꯌꯥꯝꯅ ꯆꯥꯎꯏ꯫ ꯃꯇꯝꯗꯨꯒꯤ ꯅꯕꯤ ꯐꯥꯎꯕ ꯃꯆꯥꯒꯤꯗꯃꯛꯇ ꯗꯨꯋꯥ ꯇꯧꯔꯝꯂꯤꯕꯅꯦꯕ, "ꯏꯆꯥ ꯄꯤꯅꯕꯤꯌꯣꯅ"꯫ ꯑꯔꯣꯏꯕ ꯇꯥꯟꯖꯥꯗꯅꯦꯕ ꯑꯜꯂꯥꯍ ꯇꯥꯂꯥꯅ ꯄꯤꯈꯤꯕꯁꯤ꯫ ꯑꯗꯨꯅ ꯖꯤꯁ ꯕꯟꯗꯦꯒꯤ ꯃꯆꯥ ꯌꯥꯎꯗ꯭ꯔꯤꯕ ꯃꯤꯁꯤꯡꯗꯣ, ꯑꯗꯨ ꯇꯁꯦꯡꯅꯃꯛꯀꯤ ꯗꯔꯈꯥꯁꯅꯤ, ꯑꯜꯂꯥꯍꯗ ꯊꯃꯣꯏ ꯁꯦꯡꯅ ꯗꯨꯋꯥ ꯇꯧꯕ꯫ ꯁꯨꯡꯁꯣꯏ ꯁꯣꯏꯗꯅꯃꯛꯀꯤ ꯅꯣꯡ ꯅꯠꯇ꯭ꯔ ꯅꯣꯡꯃꯗꯤ ꯄꯤꯕꯤꯔꯛꯀꯅꯤ ꯍꯥꯏꯕꯁꯤꯗ ꯆꯞ ꯆꯥꯕ ꯊꯥꯖꯕ ꯊꯝꯃꯒ ꯑꯩꯈꯣꯏꯅ ꯑꯜꯂꯥꯍꯗ ꯗꯨꯋꯥ ꯇꯧꯔꯒꯗꯤ, ꯑꯜꯂꯥꯍꯗꯤ ꯑꯜꯂꯥꯍꯅꯤ ꯀꯔꯤꯅꯣ, ꯁꯨꯡꯁꯣꯏ ꯁꯣꯏꯗꯅꯃꯛꯀꯤ ꯄꯤꯔꯛꯄ ꯌꯥꯏ꯫ ꯁꯤꯒꯨꯝꯕ ꯃꯤ ꯀꯌꯥꯅꯣꯕ? ꯂꯩꯇꯕ ꯅꯠꯇꯦꯕ, ꯃꯌꯥꯝ ꯑꯃ ꯂꯩꯔꯤꯕꯅꯦꯕ꯫ ꯆꯍꯤ ꯆꯨꯞꯄ, ꯆꯍꯤ ꯀꯌꯥ ꯍꯧꯈ꯭ꯔꯦ, ꯂꯨꯍꯣꯡꯕꯁꯨ, ꯅꯤꯀꯥ ꯁꯣꯟꯅꯕꯁꯨ, ꯋꯥꯂꯤꯃꯥ ꯇꯧꯕꯁꯨ, ꯑꯗꯨꯕꯨ ꯃꯆꯥꯗꯤ ꯑꯃ ꯐꯥꯎꯕ ꯎꯗꯕ ꯃꯤ ꯀꯌꯥ ꯂꯩ꯫ ꯑꯩꯈꯣꯏꯒꯤ ꯈꯨꯡꯒꯪꯁꯤꯗ ꯐꯥꯎꯕ ꯃꯤ ꯀꯌꯥꯅꯣꯕ ꯂꯩꯔꯤꯁꯦ? ꯗꯥꯛꯇꯔ ꯀꯌꯥꯗꯅꯣ ꯆꯠꯂꯒ ꯌꯦꯡꯍꯜꯂꯤꯕꯁꯤ, ꯃꯥꯏꯕ ꯀꯌꯥꯗꯅꯣ ꯆꯠꯂꯒ ꯌꯦꯡꯍꯜꯂꯤꯕꯁꯤ? ꯑꯗꯨꯕꯨ ꯑꯩꯈꯣꯏꯅ ꯗꯥꯛꯇꯔꯗꯁꯨ ꯌꯦꯡꯍꯟꯗꯕꯤꯗ, ꯃꯥꯏꯕꯗꯁꯨ ꯌꯦꯡꯍꯟꯗꯕꯤꯗ, ꯑꯩꯈꯣꯏꯒꯤꯗꯤ ꯂꯣꯏꯅꯃꯛ ꯑꯜꯂꯥꯍ ꯇꯥꯂꯥꯅ ꯑꯩꯅ ꯄꯥꯝꯕ ꯅꯨꯄꯥꯗꯨꯁꯨ ꯄꯤꯅꯕꯤꯔꯤꯕꯅꯤ, ꯑꯩꯅ ꯄꯥꯝꯕ ꯅꯨꯄꯤꯁꯤꯡꯗꯨꯁꯨ ꯄꯤꯅꯕꯤꯔꯤꯕꯅꯦꯕ꯫ ꯏꯆꯥ ꯅꯨꯄꯤꯁꯤꯡꯗꯨꯅꯁꯨ ꯑꯩꯉꯣꯟꯗ ꯅꯨꯡꯁꯤꯅ ꯕꯕꯥꯅ ꯀꯧꯔꯛꯏꯕꯅꯦꯕ꯫ ꯑꯩꯒꯤ ꯏꯆꯥ ꯅꯨꯄꯥꯁꯤꯡꯗꯨꯅ ꯌꯨꯝꯁꯤꯗ ꯆꯪꯕ ꯃꯇꯝꯗ ꯑꯩꯈꯣꯏ ꯅꯈꯣꯏꯅ ꯂꯣꯏꯅ ꯎꯔꯕ ꯉꯥꯛꯇꯅꯤ꯫ ꯏꯆꯥ ꯑꯃꯅ ꯑꯁꯤꯗ ꯁꯥꯟꯅꯔꯤ, ꯏꯆꯥ ꯑꯃꯅ ꯑꯃ ꯇꯧꯔꯤ, ꯁꯤꯁꯤꯡꯁꯤ ꯌꯦꯡꯕ ꯃꯇꯝꯗ ꯑꯗꯨꯛꯀꯤ ꯃꯇꯤꯛ ꯐꯖꯕꯅꯦꯕ, ꯅꯨꯡꯁꯤꯕꯅꯦꯕ, ꯊꯃꯣꯏꯗ ꯑꯩꯈꯣꯏꯒꯤ ꯍꯔꯥꯎꯕ ꯑꯃ ꯄꯣꯛꯏꯃꯦꯕ꯫ ꯑꯗꯨꯅ ꯀꯕꯤ ꯀꯕꯤꯗ ꯃꯃꯥꯁꯤ ꯅꯥꯔꯕ ꯂꯥꯏꯅꯥꯁꯤ, ꯋꯥꯈꯜꯒꯤ ꯀꯔꯤꯒꯨꯝꯕ ꯃꯆꯥꯁꯤ ꯄꯣꯛꯑꯕ ꯃꯇꯨꯡꯗꯨꯗ ꯃꯆꯥꯁꯤꯅ ꯌꯥꯝꯅ ꯅꯨꯡꯁꯤꯅ ꯃꯣꯃꯣꯟ ꯃꯤꯅꯣꯛꯈꯛ ꯇꯧꯔꯛꯄ ꯃꯇꯝꯗ ꯃꯥꯒꯤ ꯋꯥꯈꯜ ꯂꯥꯏꯅꯥ ꯑꯣꯏꯔꯝꯕꯁꯤꯡꯗꯣ ꯐꯍꯜꯂꯦ ꯍꯥꯏꯔꯤꯕꯅꯦꯕ꯫ ꯃꯥꯒꯤ ꯅꯨꯡꯉꯥꯏꯇꯕ ꯃꯌꯥꯝꯁꯤꯡꯗꯣ ꯁꯨꯝꯅꯈꯛꯀꯤ ꯃꯆꯥꯅꯨꯄꯥꯗꯨꯒꯤ ꯃꯣꯃꯣꯟ ꯃꯤꯅꯣꯛꯇꯨ ꯎꯕ ꯃꯇꯝꯗ ꯀꯣꯛꯍꯜꯂꯤꯃꯦꯕ꯫ ꯀꯌꯥꯝ ꯌꯦꯡꯉꯣꯕ ꯁꯥꯟꯇꯤ ꯐꯪꯕꯒꯦ ꯍꯥꯏꯕꯁꯦ꯫ ꯃꯁꯤꯒꯤ ꯅꯤꯌꯥꯃꯠꯁꯦ ꯑꯜꯂꯥꯍ ꯇꯥꯂꯥꯅ ꯑꯩꯈꯣꯏꯗꯗꯤ ꯄꯤꯅꯕꯤꯔꯤꯕꯅꯦꯕ꯫ ꯑꯗꯣ ꯑꯩꯈꯣꯏꯅ ꯑꯜꯂꯥꯍꯒꯤ ꯁꯨꯀ꯭ꯔꯤꯌꯥ ꯑꯗꯥ ꯇꯧꯗ꯭ꯔꯒ ꯀꯅꯥꯒꯤꯅꯣꯕ ꯑꯩꯈꯣꯏꯅ ꯁꯨꯀ꯭ꯔꯤꯌꯥ ꯑꯗꯥ ꯇꯧꯒꯗꯧꯔꯤꯕꯁꯤ? ꯏꯆꯥꯒꯤ ꯅꯤꯌꯥꯃꯠꯁꯤ ꯃꯆꯥ ꯌꯥꯎꯗꯕ ꯃꯤꯁꯤꯡꯗꯨꯗ ꯍꯪꯉꯣꯕ, ꯀꯌꯥꯝꯅ ꯃꯇꯤꯛ ꯃꯒꯨꯟ ꯂꯩꯕꯅꯣꯁꯨ꯫ ꯑꯗꯨꯅ ꯑꯩꯈꯣꯏꯗ ꯄꯤꯔꯤꯁꯦ ꯁꯤꯒꯤ ꯑꯜꯂꯥꯍꯗ ꯁꯨꯀ꯭ꯔꯤꯌꯥ ꯑꯗꯥ ꯇꯧꯁꯦꯕ꯫ ꯑꯩꯒꯤ ꯂꯩꯔꯤꯕ ꯏꯆꯥꯁꯤꯡꯗꯣ ꯇꯔꯕꯤꯌꯠ ꯇꯧꯁꯦꯕ, ꯁꯦꯝꯁꯦꯕ꯫ ꯍꯧꯖꯤꯛ ꯐꯠꯇꯕ ꯃꯥꯍꯣꯜ ꯑꯣꯏꯕꯅꯤꯅ ꯑꯥꯂꯤꯝ ꯎꯂꯃꯥꯁꯤꯡꯁꯤꯗ ꯍꯪꯉꯒ ꯑꯩꯒꯤ ꯏꯆꯥꯁꯤꯡꯁꯤꯒꯤ ꯇꯔꯕꯤꯌꯠ ꯀꯔꯝꯍꯥꯏꯅ ꯇꯧꯒꯗꯒꯦ, ꯃꯈꯣꯏꯒꯤ ꯍꯛꯁꯤꯡꯁꯤ ꯀꯔꯝꯍꯥꯏꯅ ꯄꯥꯡꯊꯣꯛꯀꯗꯒꯦ ꯍꯥꯏꯕꯗꯨ ꯍꯪꯉ ꯍꯪꯉꯒ ꯃꯆꯥꯁꯤꯡꯗꯨꯒꯤ ꯍꯛꯇꯨ ꯃꯄꯨꯡ ꯐꯥꯅ ꯄꯥꯡꯊꯣꯛꯅꯉꯥꯏ ꯇꯧꯁꯦꯕ꯫ ꯑꯩꯈꯣꯏꯅ ꯏꯆꯥꯁꯤꯡꯁꯤꯒꯤ ꯍꯛꯁꯤ ꯃꯄꯨꯡ ꯐꯥꯅ ꯄꯥꯡꯊꯣꯛꯍꯧꯗꯕꯅꯤꯅ ꯍꯌꯦꯡ ꯃꯈꯣꯏꯅ ꯆꯥꯎꯔꯛꯑꯕ ꯃꯇꯨꯡꯗꯨꯗ ꯃꯄꯥ ꯃꯃꯥꯒꯤ ꯍꯛꯇꯨ ꯃꯄꯨꯡ ꯐꯥꯅ ꯄꯥꯡꯊꯣꯛꯄ ꯉꯝꯗꯦꯕ꯫ ꯑꯗꯨꯒꯤ ꯃꯇꯝꯗꯨꯗꯁꯨ ꯑꯃꯨꯛꯀ ꯑꯩꯈꯣꯏꯅ ꯀꯞꯄ꯫ ꯃꯁꯤꯒꯤ ꯊꯕꯛꯁꯦ ꯑꯩꯈꯣꯏ ꯇꯧꯔꯣꯏꯁꯦꯕ ꯇꯁꯦꯡꯅꯃꯛꯀꯤ꯫ ꯑꯜꯂꯥꯍꯅ ꯑꯩꯈꯣꯏꯗ ꯐ꯭ꯔꯤꯗ ꯏꯆꯥ ꯄꯤꯔꯤꯕꯁꯦ ꯁꯤꯒꯤ ꯀꯗꯔ ꯀꯤꯃꯠ, ꯃꯁꯤꯒꯤ ꯃꯇꯤꯛ ꯃꯒꯨꯟ ꯂꯩꯅ, ꯚꯦꯂꯨ ꯂꯩꯅ ꯑꯩꯈꯣꯏ ꯈꯟꯁꯤ ꯑꯃꯁꯨꯡ ꯑꯜꯂꯥꯍ ꯇꯥꯂꯥꯗ ꯁꯨꯀ꯭ꯔꯤꯌꯥ ꯑꯗꯥ ꯇꯧꯁꯦꯕ꯫ ꯑꯗꯨꯒ ꯉꯁꯤꯒꯤꯁꯤꯅ ꯑꯩꯈꯣꯏꯗ ꯄꯤꯔꯤꯕ ꯅꯤꯌꯥꯃꯠ, ꯀꯔꯝꯕ ꯕꯤꯕꯤꯒꯤ ꯅꯤꯌꯥꯃꯠꯁꯤꯁꯨ ꯌꯥꯝꯅ ꯃꯇꯤꯛ ꯃꯒꯨꯟ ꯂꯩꯕ ꯑꯗꯨꯒꯨꯝꯂꯕ ꯅꯤꯌꯥꯃꯠ ꯑꯃꯅꯦꯕ꯫ ꯑꯁꯨꯝ ꯇꯧꯗꯅ ꯕꯣꯍꯨꯠ ꯖꯔꯨꯔꯤꯅꯦꯕ, ꯌꯥꯝꯅ ꯗꯔꯀꯥꯔ ꯑꯣꯏꯕꯅꯦꯕ꯫ ꯀꯕꯤ ꯑꯩꯒꯤ ꯅꯨꯄꯤꯒꯤ ꯃꯥꯏꯀꯩꯔꯣꯝꯗ ꯌꯦꯡꯕ ꯃꯇꯝꯗꯁꯨ ꯑꯜꯂꯥꯍ ꯇꯥꯂꯥꯒꯤ ꯁꯨꯀ꯭ꯔꯤꯌꯥ ꯑꯗꯥ ꯇꯧꯒꯗꯕꯅꯦꯕ꯫ ꯑꯜꯂꯥꯍ ꯔꯕꯨꯜ ꯏꯖꯠꯅ ꯑꯗꯨꯒꯨꯝꯂꯕ ꯅꯨꯄꯤ ꯑꯩꯒ ꯂꯨꯍꯣꯡꯕꯤꯔꯦ, ꯑꯩꯒ ꯅꯤꯀꯥ ꯁꯣꯜꯍꯟꯕꯤꯔꯦ, ꯖꯣ ꯏꯃꯥꯟ ꯋꯥꯂꯥ, ꯖꯣ ꯏꯃꯥꯟ ꯋꯥꯂꯥ ꯑꯣꯏꯕ ꯅꯨꯄꯤ ꯑꯃꯒ ꯑꯩꯒ ꯅꯤꯀꯥ ꯁꯣꯜꯍꯟꯕꯤꯔꯕꯅꯦꯕ꯫ ꯑꯗꯨꯒꯨꯝꯂꯕ ꯅꯨꯄꯤ ꯖꯣ ꯃꯍꯥꯛꯅ ꯃꯥꯒꯤ ꯃꯄꯨꯔꯣꯏꯕꯁꯤꯕꯨ ꯃꯇꯝ ꯆꯨꯞꯄꯗ ꯑꯗꯨꯝ ꯈꯌꯥꯜ ꯇꯧꯔꯒ ꯂꯩꯔꯤꯕ, ꯃꯄꯨꯔꯣꯏꯕꯒꯤ ꯋꯥꯈꯜ ꯇꯧꯔꯒ ꯂꯩꯔꯤꯕ, ꯑꯃꯁꯨꯡ ꯑꯇꯣꯞꯄ ꯅꯨꯄꯥꯒꯤ ꯃꯥꯏꯀꯩꯗ ꯀꯩꯗꯧꯅꯨꯡꯗ ꯌꯦꯡꯗꯕꯤꯗ ꯅꯍꯥꯛ ꯈꯛꯀꯤꯅꯦꯅ ꯂꯩꯔꯤꯕꯁꯦ, ꯁꯤ ꯑꯜꯂꯥꯍꯒꯤ ꯑꯆꯧꯕ ꯁꯨꯀ꯭ꯔꯤꯌꯥ ꯑꯗꯥꯅꯤ ꯁꯤꯅꯦ꯫ ꯑꯗꯨꯒꯨꯝꯂꯕ ꯅꯨꯄꯤꯗꯨꯒꯤ ꯃꯥꯏꯊꯣꯡꯗ ꯏꯀꯥꯏꯕ ꯑꯃꯁꯨꯡ ꯁꯔꯝ ꯍꯌꯥ ꯁꯤ ꯑꯜꯂꯥꯍꯅ ꯍꯥꯞꯆꯤꯟꯕꯤꯔꯦ꯫ ꯅꯃꯥꯖ ꯁꯣꯟꯕꯒꯤ ꯇꯣꯐꯤꯛꯁꯨ ꯃꯉꯣꯟꯗ ꯄꯤꯅꯕꯤꯔꯦ꯫ ꯑꯗꯨ ꯑꯣꯏ ꯇꯥꯔꯒꯗꯤ ꯏꯟꯁꯥꯟꯒꯤꯗꯃꯛꯇ ꯏꯖꯠ ꯑꯃꯁꯨꯡ ꯄꯥꯛꯗꯥꯃꯅꯤꯒꯤ ꯖꯔꯤꯌꯥ ꯑꯣꯏꯍꯜꯂꯤꯕꯅꯦꯕ꯫ ꯒꯨꯅꯥꯍꯗꯒꯤ ꯍꯤꯡꯍꯟꯅꯉꯥꯏꯒꯤ ꯑꯦꯛ ꯁꯕꯕꯅꯦꯕ ꯑꯣꯏꯔꯤꯕꯁꯤ꯫ ꯒꯨꯅꯥꯍꯗꯒꯤ ꯍꯤꯡꯅꯕ ꯑꯦꯛ ꯖꯔꯤꯌꯥꯅꯤ ꯁꯤꯅꯦꯕ꯫ ꯃꯍꯥꯛꯁꯤꯅ ꯑꯧꯂꯥꯗꯀꯤ ꯇꯔꯕꯤꯌꯠ, ꯃꯆꯥ ꯃꯁꯨ ꯁꯦꯝꯕꯒꯤ ꯖꯔꯤꯌꯥ ꯑꯣꯏꯍꯜꯂꯤꯕꯅꯤ, ꯑꯃꯁꯨꯡ ꯏꯟꯁꯥꯟ ꯃꯤꯑꯣꯏꯕꯒꯤ ꯌꯨꯝꯒꯤꯗ ꯂꯩꯔꯤꯕ ꯄꯣꯠꯁꯛꯁꯤꯡꯁꯤꯒꯤ ꯈꯩꯔꯨ ꯕꯔꯀꯠꯀꯤ ꯑꯦꯛ ꯖꯔꯤꯌꯥ ꯑꯃ ꯑꯣꯏꯍꯜꯂꯤꯕꯅꯦꯕ꯫ ꯁꯤ ꯑꯜꯂꯥꯍ ꯇꯥꯂꯥꯒꯤ ꯀꯌꯥꯝꯅ ꯆꯥꯎꯕ ꯅꯤꯌꯥꯃꯠꯅꯣ ꯁꯤꯅꯦꯕ꯫ हमें चाहिए घर को देखे तो शुक्रिया अदा करे, औलाद को देखे तो शुक्रिया अदा करे। ꯌꯨꯝꯁꯤ ꯎꯕ ꯃꯇꯝꯗ ꯑꯜꯂꯥꯍꯒꯤ ꯁꯨꯀ꯭ꯔꯤꯌꯥ ꯑꯗꯥ ꯇꯧꯒꯗꯕꯅꯤ, ꯑꯧꯂꯥꯗꯁꯤ ꯎꯕ ꯃꯇꯝꯗ ꯑꯜꯂꯥꯍꯒꯤ ꯁꯨꯀ꯭ꯔꯤꯌꯥ ꯑꯗꯥ ꯇꯧꯒꯗꯕꯅꯤ꯫ अपनी सेहत को देखे तो शुक्रिया अदा करे, ꯑꯩꯒꯤ ꯁꯤꯍꯠ ꯄꯥꯡꯒꯜ ꯊꯧꯅꯥꯁꯤ ꯎꯕ ꯃꯇꯝꯁꯤꯗ ꯑꯜꯂꯥꯍꯒꯤ ꯁꯨꯀ꯭ꯔꯤꯌꯥ ꯑꯗꯥ ꯇꯧꯒꯗꯕꯅꯤ꯫ अच्छी शक्ल को देखे, ꯑꯩꯒꯤ ꯐꯖꯔꯕ ꯃꯥꯏꯊꯣꯡꯁꯤ ꯎꯕ ꯃꯇꯝꯗꯁꯨ ꯁꯨꯀ꯭ꯔꯤꯌꯥ ꯑꯗꯥ ꯇꯧꯒꯗꯕꯅꯤ꯫ ꯁꯤꯒꯤ ꯃꯌꯥꯝꯁꯤꯡꯁꯤ ꯑꯜꯂꯥꯍ ꯇꯥꯂꯥꯒꯤ ꯀꯌꯥꯝꯅ ꯆꯥꯎꯕ ꯃꯦꯍꯔꯕꯥꯅꯤꯅꯣ ꯁꯤ ꯑꯩꯈꯣꯏꯗ ꯁꯤꯟꯅꯕꯤꯔꯤꯁꯤ꯫ ꯑꯩꯈꯣꯏ ꯅꯣꯡꯃ ꯐꯥꯎꯕ ꯁꯨꯀ꯭ꯔꯤꯌꯥ ꯑꯗꯥ ꯇꯧꯗꯦ꯫ ꯑꯗꯨꯅ ꯀꯕꯤ ꯀꯕꯤꯗꯗꯤ ꯑꯜꯂꯥꯍꯅ ꯑꯩꯈꯣꯏꯗ ꯄꯤꯔꯤꯕ ꯅꯤꯌꯥꯃꯠꯁꯤꯒꯤ ꯃꯇꯨꯡ ꯏꯟꯅ ꯁꯨꯀ꯭ꯔꯤꯌꯥ ꯑꯗꯥ ꯇꯧꯒꯗꯕꯅꯦꯕ꯫ ꯑꯗꯨꯅꯤ ꯑꯜꯂꯥꯍꯅ ꯃꯃꯥꯡꯗ ꯍꯥꯏꯈ꯭ꯔꯤꯁꯤ, "لئن شكرتم لأزيدنكم"꯫ ꯑꯩꯈꯣꯏꯒꯤ ꯈꯩꯔꯨ ꯕꯔꯀꯠ, ꯑꯩꯈꯣꯏꯒꯤ ꯃꯥꯜ ꯗꯧꯂꯠꯇ ꯈꯩꯔꯨ ꯕꯔꯀꯠ ꯂꯩꯇꯦ ꯍꯥꯏꯔꯤꯁꯤꯁꯨ ꯁꯤꯒꯤꯁꯨ ꯖꯔꯤꯌꯥ ꯑꯃ ꯑꯣꯏꯍꯜꯂꯦꯕ꯫ ꯅꯥꯁꯨꯀ꯭ꯔꯤ ꯇꯧꯔꯕ ꯑꯜꯂꯥꯍꯒꯤ, ꯑꯗꯨ ꯑꯣꯏ ꯇꯥꯔꯒꯗꯤ ꯑꯩꯒꯤ ꯃꯥꯜ ꯗꯧꯂꯠꯁꯤꯗꯁꯨ ꯍꯟꯊꯍꯜꯂꯦꯕ꯫ ꯁꯨꯀ꯭ꯔꯤꯌꯥ ꯑꯗꯥ ꯇꯧꯔꯕ, ꯑꯗꯨ ꯑꯣꯏ ꯇꯥꯔꯒꯗꯤ ꯑꯜꯂꯥꯍꯅ ꯑꯩꯒꯤ ꯃꯥꯜ ꯗꯧꯂꯠꯁꯤꯗꯁꯨ ꯍꯦꯟꯒꯠꯍꯜꯂꯦꯕ꯫ ꯑꯗꯨꯅꯤ ꯕꯅꯤ ꯏꯁꯔꯥꯏꯜꯒꯤ ꯃꯤꯁꯛ ꯑꯃ ꯍꯖꯔꯠ ꯃꯨꯁꯥꯗ ꯍꯧꯖꯤꯛꯀꯤ ꯃꯤꯁꯤꯅ ꯍꯥꯏꯔꯤꯕꯁꯤ, ꯅꯍꯥꯛ ꯀꯣꯍꯦꯇꯨꯔꯗ ꯑꯜꯂꯥꯍꯒ ꯋꯥꯔꯤ ꯁꯥꯟꯅꯕ ꯆꯠꯄ ꯃꯇꯝꯗ ꯍꯖꯔꯠ ꯃꯨꯁꯥꯗ ꯋꯥꯍꯤ ꯅꯥꯖꯤꯜ, ꯍꯂꯥꯡꯀꯦ ꯍꯖꯔꯠ ꯃꯨꯁꯥꯁꯤ ꯀꯣꯍꯤꯇꯨꯔꯗꯅꯦꯕ ꯋꯥꯔꯤ ꯁꯥꯟꯅꯕ ꯆꯠꯂꯤꯁꯦ꯫ ꯑꯗꯨ ꯑꯣꯏꯔꯒꯁꯨ ꯑꯜꯂꯥꯍꯒꯤ ꯃꯥꯏꯀꯩꯗꯒꯤ ꯋꯥꯍꯤ ꯅꯥꯖꯤꯜ ꯇꯧꯔꯛꯏꯁꯤ, ꯋꯥꯍꯤ ꯊꯥꯊꯔꯛꯏꯁꯤ 300 ꯈꯛꯇꯅꯦꯕ, 400 ꯐꯥꯎꯕ ꯁꯨꯕ ꯅꯠꯇꯦꯕ꯫ ꯑꯗꯣ ꯍꯖꯔꯠ ꯃꯨꯁꯥꯁꯤꯗ ꯅꯨꯄꯥꯁꯤꯅ ꯍꯥꯏꯌꯦꯕ, "ꯑꯩꯉꯣꯟꯗ ꯁꯨꯞꯅꯈꯛꯀꯤ ꯇꯦꯡꯒꯣꯠ ꯑꯃꯈꯛꯇꯅꯤ, ꯑꯗꯨꯒ ꯁꯦꯠꯂꯤꯕ ꯐꯤ, ꯂꯨꯡꯒꯤ, ꯆꯥꯗꯔꯁꯦ ꯁꯤ ꯈꯛꯇꯅꯤ ꯂꯩꯔꯤꯕ, ꯑꯇꯩ ꯑꯃ ꯐꯥꯎꯕ ꯂꯩꯇꯦ꯫ ꯑꯗꯨꯅ ꯑꯩꯒꯤ ꯃꯥꯜ ꯗꯧꯂꯠꯁꯤꯗ, ꯑꯩꯒꯤ ꯂꯩꯔꯤꯕ ꯈꯔ ꯈꯖꯤꯛꯁꯤꯗ ꯍꯦꯟꯒꯠꯍꯜꯂꯛꯅꯉꯥꯏꯒꯤ ꯑꯜꯂꯥꯍꯗꯒꯤ ꯍꯥꯏꯔꯛꯎ ꯁꯤꯅꯦꯕ, ꯑꯜꯂꯥꯍꯗꯒꯤ ꯍꯪꯉꯛꯎ ꯁꯤꯅꯦꯕ ꯑꯩꯒꯤ ꯃꯇꯥꯡꯗ꯫ ꯑꯩꯒꯤ ꯃꯥꯜ ꯗꯧꯂꯠꯁꯤ ꯀꯔꯝꯍꯥꯏꯅ ꯍꯦꯟꯒꯠꯍꯟꯒꯗꯕꯅꯣ ꯍꯥꯏꯕꯗꯣ ꯑꯜꯂꯥꯍꯗꯒꯤ ꯍꯪꯉꯛꯎ, ꯇꯔꯇꯤꯞ ꯑꯃꯈꯛꯇꯪ ꯇꯥꯛꯂꯛꯎ ꯁꯤꯅꯦꯕ꯫" ꯍꯖꯔꯠ ꯃꯨꯁꯥꯅ ꯍꯥꯏꯔꯤꯁꯦ ꯐꯔꯦꯅ ꯆꯠꯂꯦ꯫ ꯅꯨꯄꯥ ꯑꯃꯃꯨꯛ ꯊꯦꯡꯅꯔꯦꯕ, ꯅꯨꯄꯥꯁꯤꯅ ꯍꯥꯏꯔꯤꯕꯁꯦ, "ꯑꯩꯉꯣꯟꯗ ꯃꯥꯜ ꯗꯧꯂꯠꯁꯤ ꯄꯩꯕꯨꯡꯍꯣꯏ ꯂꯩ ꯁꯤꯅꯦꯕ, ꯁꯤꯖꯤꯟꯅꯐꯝ ꯈꯪꯗꯔꯦ, ꯄꯪꯄꯤꯇꯅꯤ ꯑꯜꯂꯥꯍꯅ ꯄꯤꯔꯤꯕꯁꯤ꯫ ꯑꯗꯨ ꯁꯤ ꯀꯔꯝꯍꯥꯏꯅ ꯈꯔ ꯍꯟꯊꯍꯟꯒꯗꯒꯦ ꯍꯥꯏꯕꯗꯨꯒꯤ ꯃꯇꯥꯡꯗ ꯍꯪꯉꯛꯎꯆꯣ ꯁꯤꯅꯦꯕ꯫" ꯑꯗ ꯍꯖꯔꯠ ꯃꯨꯁꯥꯅ ꯍꯥꯏꯁꯦ ꯐꯔꯦ, ꯑꯜꯂꯥꯍꯒ ꯋꯥꯔꯤ ꯁꯥꯟꯅꯔꯦ꯫ ꯑꯜꯂꯥꯍꯅ ꯍꯥꯏꯔꯦ, ꯅꯨꯄꯥ ꯑꯃ ꯊꯦꯡꯅꯩ, ꯅꯨꯄꯥꯁꯦ ꯀꯩꯁꯨ ꯂꯩꯖꯗꯦ, ꯃꯉꯣꯟꯗ ꯄꯤꯌꯥꯂꯥ ꯑꯃꯈꯛꯇꯒ ꯑꯗꯨꯗꯒꯤ ꯁꯦꯠꯂꯤꯕ ꯐꯤꯗꯨꯒ ꯑꯗꯨ ꯈꯛꯇꯅꯤ ꯁꯤꯅꯦꯕ, ꯑꯇꯩ ꯑꯃ ꯐꯥꯎꯕ ꯂꯩꯇꯦ꯫ ꯑꯗꯨꯗ ꯑꯜꯂꯥꯍꯅ ꯍꯥꯏꯔꯤꯕꯁꯤ ꯍꯖꯔꯠ ꯃꯨꯁꯥꯗ, "ꯑꯦ ꯃꯨꯁꯥ, ꯑꯗꯨꯒꯤ ꯅꯨꯄꯥꯗꯨꯗ ꯍꯥꯏꯌꯨ, ꯑꯜꯂꯥꯍꯅ ꯅꯉꯣꯟꯗ ꯈꯔ ꯈꯖꯤꯛ ꯄꯤꯔꯤꯕ ꯄꯣꯠꯁꯛꯇꯣ ꯑꯗꯨꯒꯤꯗꯨꯗ ꯁꯨꯀ꯭ꯔꯤꯌꯥ ꯑꯗꯥ ꯇꯧꯑꯣꯅ꯫" ꯑꯗꯩ ꯑꯃ ꯉꯁꯥꯏꯒꯤ ꯏꯅꯥꯛ ꯈꯨꯟꯕ ꯃꯤꯁꯛꯁꯤꯗ ꯍꯥꯏꯔꯤꯁꯤꯅꯅꯦ, "ꯑꯜꯂꯥꯍꯅ ꯄꯤꯔꯤꯕ ꯅꯉꯣꯟꯗ ꯃꯥꯜ ꯗꯧꯂꯠ ꯃꯌꯥꯝꯁꯤꯡꯗꯣ ꯑꯗꯨꯗ ꯅꯥꯁꯨꯀ꯭ꯔꯤ ꯇꯧꯁꯤ, ꯁꯤ ꯍꯥꯏꯌꯨ ꯁꯤꯅꯦ꯫" ꯍꯖꯔꯠ ꯃꯨꯁꯥꯁꯤ ꯂꯥꯛꯑꯦ꯫ ꯂꯥꯛꯑꯕ ꯃꯇꯨꯡꯁꯤꯗ ꯉꯁꯥꯏꯒꯤ ꯑꯍꯥꯟꯕ ꯅꯨꯄꯥꯁꯤꯗ ꯍꯥꯏꯔꯦ, ꯑꯜꯂꯥꯍꯅ ꯁꯨꯃꯥꯏꯅ ꯍꯥꯏꯔꯛꯏ, "ꯑꯜꯂꯥꯍꯅ ꯄꯤꯔꯤꯕ ꯈꯔ ꯈꯖꯤꯛꯇꯣ ꯑꯗꯨꯒꯤꯗꯨꯗ ꯁꯨꯀ꯭ꯔꯤꯌꯥ ꯑꯗꯥ ꯇꯧ" ꯁꯤꯅꯦ꯫ ꯍꯗꯤꯁꯇꯨꯒꯤ ꯃꯐꯍꯨꯝꯅꯦ ꯍꯥꯏꯔꯤꯁꯦ꯫ ꯑꯗꯨꯗ ꯃꯥꯅ ꯍꯥꯏꯔꯤꯕꯁꯦ, "ꯑꯩꯉꯣꯟꯗ ꯑꯜꯂꯥꯍꯅ ꯀꯔꯤ ꯄꯤꯗꯅꯅꯣ? ꯑꯩꯒꯤ ꯁꯦꯠꯂꯤꯕ ꯐꯤꯁꯤ ꯈꯛꯇꯅꯤ, ꯑꯗꯨ ꯀꯔꯝꯍꯥꯏꯅ ꯑꯩꯅ ꯁꯨꯀ꯭ꯔꯤꯌꯥ ꯑꯗꯥ ꯇꯧꯗꯣꯔꯤꯃꯣ?" ꯌꯦꯡꯉꯣꯕ, ꯄꯤꯔꯤꯕ ꯁꯦꯠꯂꯤꯕ ꯐꯤꯗꯨ, ꯆꯥꯗꯔꯗꯨ, ꯑꯗꯨꯒꯤꯗꯨꯗ ꯐꯥꯎꯕ ꯅꯥꯁꯨꯀ꯭ꯔꯤ ꯇꯧꯔꯤꯃꯦꯕ, ꯍꯂꯥꯡꯀꯤ ꯁꯦꯠꯍꯜꯂꯤꯗꯨꯗ꯫ ꯑꯗꯨ ꯍꯦꯛ ꯍꯥꯏꯕꯗꯒꯤ ꯃꯥꯏꯀꯩ ꯑꯃꯗꯒꯤ ꯅꯨꯡꯁꯤꯠ ꯑꯀꯟꯕ ꯑꯃ ꯂꯥꯛꯑꯦꯗꯅ, ꯑꯗꯨꯏꯗꯨꯒ ꯃꯉꯣꯟꯗ ꯂꯩꯔꯝꯃꯤꯕ, ꯄꯤꯔꯝꯃꯤꯕ ꯆꯥꯗꯔ ꯑꯗꯨꯗꯒꯤ ꯇꯦꯡꯒꯣꯠꯇꯨꯁꯨ ꯍꯨꯝꯗꯣꯛꯑꯒ ꯄꯨꯔ ꯆꯠꯈ꯭ꯔꯦ꯫ ꯀꯩꯝ ꯂꯩꯈꯤꯗ꯭ꯔꯦꯕ ꯃꯉꯣꯟꯗ, ꯑꯃ ꯐꯥꯎꯕ ꯂꯩꯈꯤꯗ꯭ꯔꯦꯕ꯫ ꯉꯁꯥꯏꯒꯤ ꯅꯨꯄꯥꯁꯤꯗꯅ ꯑꯃꯨꯛꯀ ꯍꯥꯏꯔꯦ, "ꯅꯪꯒꯤ ꯃꯥꯜ ꯗꯧꯂꯠ ꯃꯌꯥꯝꯁꯤꯡꯁꯦ ꯍꯟꯊꯍꯟꯒꯦ ꯍꯥꯏ ꯇꯥꯔꯒꯗꯤ ꯑꯜꯂꯥꯍꯅ ꯍꯥꯏꯔꯤꯕꯁꯤ ꯄꯤꯔꯤꯕ ꯃꯥꯜ ꯗꯧꯂꯠ ꯃꯌꯥꯝꯁꯤꯡꯗꯣ ꯑꯗꯨꯗ ꯅꯥꯁꯨꯀ꯭ꯔꯤ ꯇꯧꯁꯤꯅꯦ꯫" ꯑꯗꯨꯗ ꯉꯁꯥꯏꯒꯤ ꯅꯨꯄꯥꯁꯤ ꯀꯐꯣꯏ ꯆꯥꯔꯒ ꯂꯩꯔꯝꯃꯦꯕ, ꯀꯐꯣꯏꯁꯦ꯫ ꯑꯗꯨ ꯆꯥꯔꯒ ꯃꯥꯅ ꯇꯪꯈꯥꯏ ꯑꯃ ꯆꯥꯔ ꯃꯇꯨꯡꯗ ꯁꯤ ꯋꯥꯁꯦ ꯍꯦꯛ ꯍꯥꯏꯕ ꯇꯥꯕ ꯃꯇꯝꯁꯤꯗ ꯑꯉꯛꯄ ꯑꯃ ꯆꯟꯈꯤꯗ꯭ꯔꯦ꯫ ꯏꯁ, ꯑꯜꯂꯥꯍꯅ ꯑꯩꯉꯣꯟꯗ ꯄꯤꯔꯤꯕ ꯃꯥꯜ ꯗꯧꯂꯠꯁꯤ ꯑꯩ ꯀꯔꯝ ꯍꯥꯏꯅ ꯅꯥꯁꯨꯀ꯭ꯔꯤꯌꯥ ꯇꯧꯗꯧꯔꯤꯃꯣꯅ ꯑꯉꯛꯄ ꯑꯃ ꯆꯜꯂꯒ ꯃꯈꯨꯠꯇꯒꯤ ꯀꯐꯣꯏꯁꯤ ꯇꯥꯕ, ꯂꯩꯕꯥꯛ ꯃꯈꯥꯗ ꯍꯦꯛ ꯇꯥꯕꯒ ꯀꯐꯣꯏ ꯃꯔꯨꯁꯤꯡꯗꯣ ꯑꯗꯨꯒꯤꯗꯨ ꯍꯤꯔꯥ ꯑꯣꯏꯅ ꯑꯣꯜꯍꯜꯂꯦꯕ ꯑꯜꯂꯥꯍ ꯈꯨꯗꯛꯇ꯫ ꯁꯤ ꯕꯅꯤ ꯏꯁꯔꯥꯏꯜꯒꯤ ꯋꯥꯔꯤꯅꯦꯕ꯫ ꯕꯅꯤ ꯏꯁꯔꯥꯏꯜꯁꯤꯗꯤ ꯑꯜꯂꯥꯍꯅ ꯈꯨꯗꯛ ꯈꯨꯗꯛꯀꯤ ꯑꯣꯏꯍꯜꯂꯤꯗꯅ, ꯑꯗꯨꯒ ꯃꯈꯣꯏꯗꯗꯤ ꯑꯖꯃꯥꯏꯁ ꯇꯣꯉꯥꯟ ꯇꯣꯉꯥꯟꯕ ꯂꯩꯔꯤꯃꯦꯕ꯫ ꯑꯩꯈꯣꯏꯁꯤꯗ ꯑꯜꯂꯥꯍꯅ ꯀꯨꯔꯥꯟꯁꯤ ꯅꯥꯖꯤꯜ ꯇꯧꯔꯛꯏꯃꯤ, ꯊꯥꯊꯔꯛꯏꯃꯤ ꯏꯟꯁꯥꯟ ꯃꯤꯑꯣꯏꯕꯒꯤ ꯒꯥꯏꯗꯀꯤꯗꯃꯛꯇ꯫ ꯑꯗꯨ ꯀꯨꯔꯥꯟꯗꯅꯦꯕ ꯍꯥꯏꯔꯤꯁꯤ, "لئن شكرتم لأزيدنكم ولئن كفرتم إن عذابي لشديد"꯫ ꯅꯪꯅ ꯑꯜꯂꯥꯍꯅ ꯄꯤꯔꯤꯕ ꯅꯤꯌꯥꯃꯠꯇꯨꯗ ꯁꯨꯀ꯭ꯔꯤꯌꯥ ꯑꯗꯥ ꯇꯧꯔꯕ, ꯑꯗꯨ ꯑꯣꯏꯇꯥꯔꯒꯗꯤ ꯅꯪꯒꯤ ꯃꯥꯜ ꯗꯧꯂꯠ, ꯅꯪꯒꯤ ꯅꯤꯌꯥꯃꯠꯇꯨꯗ ꯍꯦꯟꯒꯠꯍꯜꯂꯛꯀꯅꯤ꯫ ꯅꯥꯁꯨꯀ꯭ꯔꯤ ꯇꯧꯔꯕ, ꯑꯗꯨ ꯑꯣꯏꯇꯥꯔꯒꯗꯤ ꯑꯩꯒꯤ ꯑꯖꯥꯕꯁꯨ ꯁꯈ꯭ꯇꯅꯤ ꯍꯥꯏꯔꯛꯏꯃꯦꯕ꯫ ꯑꯗꯨꯅꯦꯕ ꯃꯊꯪꯗꯅ ꯍꯥꯏꯔꯤꯕꯁꯤ, ꯑꯩꯈꯣꯏꯒꯤ ꯍꯥꯂꯠꯁꯤ ꯀꯔꯝꯕ ꯃꯑꯣꯡꯗꯅꯣ ꯁꯤꯅꯤ꯫ ꯑꯩꯈꯣꯏꯗꯤ ꯇꯣꯉꯥꯟ ꯇꯣꯉꯥꯟꯕ ꯑꯍꯥꯎ ꯑꯍꯥꯎꯕ ꯆꯥꯔꯤꯃꯦꯕ, ꯊꯛꯏꯃꯦꯕ꯫ ꯇꯧꯒꯨꯝꯁꯨꯡ ꯑꯩꯈꯣꯏ ꯕꯤꯁꯃꯤꯜꯂꯥ ꯁꯣꯟꯕꯁꯤ ꯀꯥꯎꯋꯦꯕ, ꯁꯣꯟꯗꯦꯕ ꯑꯩꯈꯣꯏ꯫ ꯀꯩꯗꯧꯅꯨꯡꯗ ꯑꯩꯈꯣꯏ ꯆꯥꯔꯒ ꯊꯛꯑꯒ ꯍꯧꯒꯠꯂꯦꯕ, ꯑꯗꯨ ꯑꯔꯣꯏꯕ ꯃꯇꯝꯁꯤꯗ ꯑꯩꯈꯣꯏ ꯗꯨꯋꯥ ꯁꯣꯟꯕꯁꯦ ꯌꯥꯗ ꯂꯩꯇꯦꯕ, ꯗꯨꯋꯥ ꯁꯣꯟꯗꯦꯕ, ꯀꯥꯎꯊꯣꯛꯑꯦꯕ꯫ ꯑꯜꯂꯥꯍ ꯇꯥꯂꯥꯒꯤ ꯌꯥꯝꯅ ꯃꯁꯔꯨꯐ ꯃꯍꯥꯎ ꯂꯩꯔ ꯂꯩꯔꯕ ꯑꯩꯈꯣꯏ ꯊꯛꯏꯌꯦꯕ, ꯆꯥꯔꯤꯑꯕ꯫ ꯊꯛꯄ ꯃꯇꯝꯗꯁꯨ ꯕꯤꯁꯃꯤꯜꯂꯥ ꯁꯣꯟꯗꯦꯕ꯫ ꯑꯗꯨ ꯑꯣꯏꯇꯥꯔꯒꯗꯤ ꯈꯪꯉꯣ, ꯑꯩꯈꯣꯏ ꯌꯦꯡꯉꯣ, ꯈꯟꯊꯁꯦꯕ ꯉꯥꯏꯍꯥꯛꯇꯪ꯫ ꯑꯜꯂꯥꯍꯒꯤ ꯅꯤꯌꯥꯃꯠꯁꯤꯡꯁꯤ ꯑꯩꯈꯣꯏꯅ ꯆꯥꯔ ꯆꯥꯔꯒꯅꯦꯕ ꯄꯨꯟꯁꯤ ꯂꯦꯜꯂꯤꯕꯁꯤ꯫ ꯑꯩꯈꯣꯏꯅ ꯆꯥꯔꯤꯕ ꯆꯥꯛ ꯑꯃꯁꯨꯡ ꯆꯥꯔꯤꯕ ꯇꯟ, ꯁꯤꯗꯅ ꯇꯟꯒꯤꯅꯦꯕ ꯃꯤꯁꯥꯜ ꯄꯤꯔꯤꯁꯤ꯫ ꯀꯔꯤꯒꯤ? ꯑꯁꯣꯝꯗꯗꯤ ꯇꯟ ꯉꯥꯛꯇ ꯆꯥꯕꯅꯤꯅ꯫ ꯆꯥꯛ ꯆꯥꯔꯤꯁꯤꯗꯤ ꯃꯅꯤꯄꯨꯔꯅꯦ, ꯑꯁꯥꯝꯅꯦ, ꯕꯪꯒꯥꯜꯅꯦ, ꯁꯤ ꯈꯛꯇꯅꯦꯕ꯫ ꯑꯗꯨꯒ ꯑꯇꯣꯞꯄ ꯃꯐꯝꯗ ꯆꯥꯛ ꯆꯥꯔꯁꯨ ꯅꯣꯡꯃꯗ ꯑꯃꯛꯀꯨꯝꯕ ꯆꯥꯒꯗꯕ ꯉꯥꯏꯔꯦ, ꯃꯇꯝ ꯑꯍꯨꯝꯃꯛꯇꯤ ꯆꯥꯗꯦꯕ꯫ ꯅꯠꯇ꯭ꯔꯒꯅ ꯍꯞꯇꯥ ꯑꯃꯗ ꯈꯤꯇꯪ ꯍꯥꯎꯅ ꯆꯥꯁꯤ, ꯆꯥꯛꯀ ꯕꯤꯔꯌꯥꯅꯤ ꯇꯧꯔꯒ ꯇꯧꯁꯤ, ꯏꯔꯥꯏ ꯅꯨꯃꯤꯠꯀꯨꯝꯕꯁꯦ꯫ ꯃꯣꯏꯗꯤ ꯏꯔꯥꯏ ꯅꯨꯃꯤꯠꯁꯤꯁꯨ ꯑꯐꯕ ꯅꯨꯃꯤꯠꯅꯤ, ꯏꯗ ꯅꯨꯃꯤꯠꯀꯨꯝꯅ ꯈꯜꯂꯦꯕ꯫ ꯑꯗꯨꯅ ꯏꯔꯥꯏ ꯅꯨꯃꯤꯠꯁꯤꯗ ꯑꯍꯥꯎꯕ ꯆꯥꯅꯤꯡꯉꯤ, ꯏꯔꯥꯏ ꯅꯨꯃꯤꯠꯇ ꯆꯥꯏꯌꯦꯕ ꯃꯈꯣꯏꯒꯤꯗꯤ꯫ ꯀꯩꯅꯣ, ꯑꯐꯕ ꯊꯕꯛ ꯑꯃ ꯇꯧꯅꯤꯡꯉꯤ, ꯏꯔꯥꯏ ꯅꯨꯃꯤꯠꯇ꯫ ꯁꯤꯒꯨꯝꯕ ꯄꯣꯠꯁꯛ ꯑꯃꯁꯨ ꯂꯩꯌꯦꯕ ꯃꯈꯣꯏꯒꯤꯗꯤ꯫ ꯑꯩꯈꯣꯏꯒꯤꯗꯅ ꯁꯟꯗꯦ, ꯁꯟꯗꯦꯅ ꯇꯧꯕꯒꯤ ꯋꯥꯅꯦꯕ꯫ ꯑꯗꯨꯅ ꯃꯈꯣꯏꯅ ꯁꯤꯒꯤ ꯒꯟꯗꯨꯝ, ꯍꯥꯏꯕꯗꯤ ꯁꯤꯒꯤ ꯒꯟꯗꯨꯝꯒꯤ ꯇꯟ, ꯑꯩꯈꯣꯏ ꯒꯟꯗꯨꯝ ꯍꯥꯏꯕꯗꯤ ꯀꯔꯤꯗꯨꯅꯤ? ꯒꯦꯍꯨꯗꯨ꯫ ꯒꯦꯍꯨꯒꯤ ꯇꯟꯁꯤ ꯑꯩꯈꯣꯏꯒꯤ ꯃꯥꯡꯗ ꯂꯩꯔꯤꯕꯁꯤ, ꯁꯤꯒꯤ ꯒꯦꯍꯨꯒꯤ, ꯒꯦꯍꯨ ꯁꯨꯞꯅꯈꯛꯀꯤ ꯒꯦꯍꯨꯒꯤ ꯃꯔꯨ ꯑꯃꯈꯛꯇꯅꯦꯕ ꯂꯩꯔꯝꯃꯤꯕꯁꯤ꯫ ꯑꯗꯨꯗ ꯀꯤꯁꯥꯟ, ꯍꯥꯏꯕꯗꯤ ꯂꯧꯎ ꯁꯤꯡꯎꯕ ꯃꯤꯁꯤꯡꯁꯤꯅ ꯃꯔꯨ ꯑꯃꯁꯤ ꯈꯦꯠꯇ ꯍꯥꯞꯆꯜꯂꯅꯤ, ꯂꯩꯕꯥꯛꯇ ꯍꯥꯞꯆꯜꯂꯅꯤ, ꯂꯧꯗ ꯊꯥꯔꯅꯤ, ꯖꯃꯤꯟꯁꯤ ꯇꯌꯥꯔ ꯇꯧꯔꯅꯤ꯫ ꯖꯃꯤꯟꯁꯤ ꯇꯌꯥꯔ ꯇꯧꯔ ꯃꯇꯨꯡꯗ ꯖꯃꯤꯟꯁꯤꯅ ꯉꯁꯥꯏꯒꯤ ꯃꯔꯨꯁꯤꯗ ꯈꯔ ꯈꯖꯤꯛ ꯖꯃꯤꯟꯒꯤ ꯐꯪꯒꯗꯕ ꯄꯣꯠꯁꯛꯁꯤꯡꯗꯨ ꯐꯪꯍꯜꯂꯦ꯫ ꯑꯗꯨꯒ ꯃꯊꯛꯇꯒꯤ ꯑꯃꯨꯛꯀ ꯅꯨꯡꯁꯤꯠꯀꯤ ꯃꯉꯥꯜ, ꯅꯨꯡꯁꯤꯠꯀꯤ ꯃꯩꯁꯥꯁꯨ ꯍꯧꯖꯤꯛꯀꯤ ꯖꯃꯤꯟꯁꯤꯗ, ꯍꯧꯖꯤꯛꯀꯤ ꯃꯔꯨꯁꯤꯗ ꯐꯪꯍꯜꯂꯦ꯫ ꯑꯗꯨꯒ ꯑꯃꯨꯛꯀ ꯊꯥꯁꯤꯅ ꯑꯃꯨꯛꯀ ꯊꯥꯒꯤ ꯃꯉꯥꯜꯁꯤꯁꯨ ꯐꯪꯍꯜꯂꯤꯃꯦꯕ꯫ ꯅꯨꯃꯤꯠꯀꯤ ꯃꯩꯁꯥ, ꯊꯥꯒꯤ ꯃꯉꯥꯜꯒꯤ ꯇꯣꯉꯥꯟ ꯇꯣꯉꯥꯟꯕ ꯄꯣꯠꯁꯛꯅꯦꯕ ꯑꯜꯂꯥꯍꯅ ꯄꯤꯔꯤꯁꯤ꯫ ꯅꯨꯃꯤꯠꯁꯤ, ꯁꯤꯒꯤꯁꯤꯅ ꯉꯁꯥꯏꯒꯤ ꯃꯔꯨꯁꯤꯗ ꯅꯠꯇ꯭ꯔꯒꯅ ꯍꯧꯒꯠꯂꯛꯏꯕ ꯃꯅꯥ ꯃꯁꯤꯡꯁꯤꯗ ꯅꯨꯃꯤꯠꯀꯤ ꯃꯉꯥꯜꯁꯤ ꯐꯨꯗ꯭ꯔꯕ, ꯑꯗꯨ ꯑꯣꯏꯇꯥꯔꯒꯗꯤ ꯐꯖꯅ ꯍꯧꯒꯠꯄ ꯉꯝꯗꯕꯅꯦꯕ꯫ ꯖꯍꯥ ꯅꯨꯃꯤꯠꯀꯤ ꯃꯉꯥꯜ ꯐꯪꯗꯕ ꯃꯐꯝꯁꯤꯗꯅꯦ ꯑꯩꯈꯣꯏꯒꯤ ꯃꯅꯥ ꯃꯁꯤꯡꯁꯤ ꯊꯥꯎꯕ ꯀꯩꯗꯧꯅꯨꯡꯗ ꯍꯧꯔꯣꯏꯕ, ꯍꯧꯔꯁꯨ ꯆꯥꯎꯈꯠꯂꯔꯣꯏꯗꯕꯅꯤ꯫ ꯑꯗꯨꯝ ꯁꯤ ꯃꯁꯥꯅ ꯇꯥꯕꯅꯦ꯫ ꯐꯩꯔꯦꯡ ꯇꯨꯔꯦꯡ ꯑꯗꯨꯝ ꯇꯧꯔ ꯂꯩꯔꯗꯕꯅꯦꯕ꯫ ꯍꯧꯖꯤꯛ ꯌꯦꯡꯉꯣꯕ, ꯎꯟꯊꯝꯒꯤ ꯃꯇꯝꯅꯦꯕ꯫ ꯎꯔꯨꯝꯒꯤ ꯃꯐꯝꯁꯤꯗ ꯊꯥꯔꯤꯗꯨꯒ ꯅꯨꯡꯁꯥ ꯂꯥꯡꯉꯤꯕ ꯃꯐꯝꯗꯨꯗ ꯊꯥꯔꯤꯗꯨꯒ ꯖꯃꯤꯟ ꯑꯁꯃꯥꯟ ꯈꯦꯠꯅꯕꯅꯦꯕ꯫ ꯁꯤ ꯌꯦꯡꯉꯣ꯫ ꯑꯗꯨꯒ ꯑꯍꯤꯡꯁꯤꯗ ꯊꯥꯁꯤꯅ ꯃꯉꯥꯜ ꯄꯤꯔꯤꯁꯤ, ꯁꯤꯒꯤꯁꯤꯅ ꯑꯊꯨꯝꯕ ꯍꯥꯞꯆꯜꯂꯤꯕ, ꯃꯍꯥꯎ ꯍꯥꯞꯆꯜꯂꯤꯕ ꯁꯤꯒꯨꯝꯕ ꯁꯤꯁꯇꯦꯝꯁꯤꯡꯁꯤ ꯄꯤꯔꯤꯃꯦꯕ ꯊꯥ ꯃꯉꯥꯜꯁꯤꯅ꯫ ꯑꯗꯨꯃꯥꯏꯅ ꯊꯥꯒꯤ ꯃꯉꯥꯜꯁꯤꯁꯨ ꯑꯃꯨꯛꯀ ꯃꯈꯣꯏꯗ ꯄꯤꯖꯟꯕ ꯃꯔꯨꯁꯤꯗ ꯑꯁꯨꯝ ꯇꯧꯗꯅ ꯅꯨꯡꯁꯤꯠꯀꯤ ꯅꯁꯨ ꯅꯨꯃꯥꯁꯨ ꯑꯃꯨꯛꯀ ꯐꯪꯍꯜꯂꯤꯃꯦꯕ꯫ ꯅꯨꯡꯁꯤꯠꯁꯤꯁꯨ ꯑꯗꯨꯒꯨꯝꯂꯕ ꯃꯔꯨꯁꯤꯅ ꯍꯧꯒꯠꯂꯛꯄꯗ, ꯃꯅꯥ ꯃꯁꯤꯡꯁꯤꯅ ꯆꯥꯎꯈꯠꯂꯛꯄ ꯃꯇꯝꯗ ꯌꯥꯝꯅ ꯗꯔꯀꯥꯔ ꯑꯣꯏꯌꯦꯕ꯫ ꯁꯤꯒꯤ ꯄꯣꯠꯁꯛ ꯃꯌꯥꯝꯁꯤꯡꯁꯤ ꯑꯃꯜ ꯑꯜꯂꯥꯍꯅ ꯇꯧꯍꯜꯂꯕ ꯃꯇꯨꯡꯗꯨꯗ ꯑꯔꯣꯏꯕꯗ ꯐꯁꯜ ꯑꯣꯏꯅ ꯑꯣꯏꯍꯜꯂꯛꯏꯃꯦꯕ꯫ ꯍꯥꯏꯕꯗꯤ ꯂꯣꯛꯄ ꯌꯥꯕꯒꯤ ꯀꯥꯕꯤꯜ ꯑꯣꯏꯍꯜꯂꯛꯏꯃꯦꯕ꯫ ꯑꯗꯨꯒꯤ ꯃꯇꯨꯡꯗꯨꯗ ꯂꯣꯛꯑꯅꯤ, ꯂꯣꯛꯑ ꯃꯇꯨꯡꯗꯨꯗ ꯃꯐꯝ ꯃꯔꯨ ꯃꯔꯥꯡꯁꯤꯡꯁꯦ ꯂꯣꯏꯅꯃꯛ ꯁꯥꯐ ꯇꯧꯔꯅꯤ, ꯁꯦꯡꯗꯣꯛꯑꯅꯤ꯫ ꯑꯗꯨꯒꯤ ꯃꯇꯨꯡꯗ ꯇꯛꯑꯅꯤ, ꯇꯛꯑꯕ ꯃꯇꯨꯡꯗꯨꯗ ꯀꯅꯥꯒꯨꯝꯕ ꯃꯤꯁꯛ ꯑꯃꯅ ꯑꯗꯨꯒꯤꯗꯨ ꯐꯖꯅ ꯇꯥꯔꯅꯤ, ꯌꯥꯝꯗꯨꯗꯒꯤ ꯐꯖꯅ ꯑꯩꯈꯣꯏꯒꯤ ꯇꯣꯠꯂꯅꯤ꯫ ꯇꯣꯠꯂꯕ ꯃꯇꯨꯡꯗꯨꯗ ꯀꯅꯥꯒꯨꯝꯕ ꯃꯤꯁꯛ ꯑꯃꯅꯁꯨ ꯑꯗꯨꯒꯤ ꯇꯣꯠꯂꯤꯕ ꯄꯣꯠꯁꯛꯇꯨꯗꯒꯤ ꯇꯟ ꯑꯣꯏꯅ ꯍꯧꯔꯕ ꯃꯇꯨꯡꯗꯨꯗ ꯑꯩꯈꯣꯏꯒꯤ ꯃꯥꯡꯗꯅꯦꯕ ꯁꯤꯒꯤ ꯇꯥꯔꯒ ꯂꯩꯔꯤꯕ ꯇꯟꯁꯦ꯫ ꯁꯤ ꯆꯥꯕ ꯃꯇꯝꯗꯁꯨ ꯑꯩꯈꯣꯏ ꯕꯤꯁꯃꯤꯜꯂꯥ ꯁꯣꯟꯕꯁꯤ ꯀꯥꯎꯔꯤꯃꯦ꯫ ꯍꯂꯥꯡꯀꯤ ꯁꯤꯒꯤ ꯊꯕꯛ ꯃꯌꯥꯝꯁꯤꯡꯁꯤ ꯀꯅꯥꯅ ꯇꯧꯍꯜꯂꯛꯏ? ꯑꯜꯂꯥꯍꯅ ꯇꯧꯍꯜꯂꯛꯏꯃꯦꯕ꯫ ꯃꯥꯡꯍꯟꯒꯦ ꯍꯥꯏꯔꯒꯗꯤ ꯆꯍꯤ ꯀꯌꯥ ꯃꯥꯡꯕ ꯑꯣꯏꯈ꯭ꯔꯃꯦꯕ꯫ ꯑꯗꯨ ꯑꯩꯈꯣꯏꯅ ꯁꯤꯁꯨ ꯈꯪꯒꯗꯕꯅꯦꯕ꯫ ꯑꯜꯂꯥꯍ ꯔꯕꯨꯜ ꯏꯖꯠꯀꯤ ꯀꯌꯥꯝꯅ ꯆꯥꯎꯕ ꯅꯤꯌꯥꯃꯠ ꯇꯧꯔꯝꯕꯅꯣ, ꯁꯤꯗ ꯐꯥꯎꯕ ꯑꯩꯈꯣꯏ ꯀꯩꯗꯧꯅꯨꯡꯗ ꯋꯥꯈꯜꯗ ꯐꯥꯎ ꯂꯩꯇꯦꯕ꯫ ꯑꯁꯨꯛ ꯌꯥꯝꯅ ꯑꯜꯂꯥꯍꯅ ꯃꯦꯍꯅꯠꯀꯤ ꯁꯥꯠꯇ ꯑꯣꯏꯍꯜꯂꯛꯑꯒ ꯑꯩꯈꯣꯏꯗ ꯆꯥꯕ ꯐꯪꯉꯤꯕ ꯄꯣꯠꯁꯛꯁꯦ, ꯁꯤꯁꯤꯗ ꯆꯥꯕ ꯃꯇꯝꯗ ꯕꯤꯁꯃꯤꯜꯂꯥ ꯁꯣꯟꯒꯗꯕꯅꯤ, ꯑꯜꯂꯥꯍ ꯔꯕꯨꯜ ꯏꯖꯠꯀꯤ ꯁꯨꯀ꯭ꯔꯤꯌꯥ ꯑꯗꯥ ꯇꯧꯒꯗꯕꯅꯤ ꯍꯥꯏꯕꯁꯦ, ꯁꯤ ꯑꯩꯈꯣꯏꯒꯤ ꯋꯥꯈꯜꯂꯣꯟꯗ ꯂꯩꯇꯦ꯫ ꯇꯁꯦꯡꯅꯃꯛꯀꯤ ꯁꯤꯒꯤ ꯄꯣꯠꯁꯛ ꯃꯌꯥꯝꯁꯤꯡꯁꯦ ꯑꯩꯈꯣꯏꯅ ꯆꯥꯔꯒ ꯊꯛꯑꯒ ꯄꯨꯟꯁꯤ ꯂꯦꯜꯂꯤꯃꯤ, ꯄꯨꯟꯁꯤꯁꯤ ꯍꯧꯖꯤꯛ ꯐꯥꯎꯕ ꯍꯤꯡꯉꯒ ꯂꯩꯍꯜꯂꯛꯏꯃꯦꯕ ꯑꯜꯂꯥꯍꯅ꯫ ꯑꯗꯣ ꯑꯩꯈꯣꯏꯅ ꯈꯜꯂꯤꯁꯤꯅ, ꯑꯩꯈꯣꯏꯗꯤ ꯎꯔꯨꯕ ꯅꯠꯇꯕ, ꯑꯩꯈꯣꯏꯗꯤ ꯂꯣꯛꯎꯕ ꯅꯠꯇꯕꯅꯤꯅ ꯄꯩꯁꯥ ꯄꯤꯔꯒ ꯑꯩꯈꯣꯏ ꯂꯩꯔꯤꯃꯤ, ꯆꯥꯔꯤꯃꯤ, ꯀꯔꯤꯝ ꯗꯔꯀꯥꯔ ꯑꯣꯏꯗꯦ꯫ ꯑꯩꯈꯣꯏꯗꯤ ꯑꯗꯨꯝ ꯐꯝꯃꯒ ꯌꯥꯝꯅ ꯀꯩꯁꯨ ꯋꯥꯗꯕꯤꯗ ꯆꯥꯔꯤꯕꯅꯤ꯫ ꯑꯩꯈꯣꯏꯒꯤ ꯄꯩꯁꯥ, ꯏꯁꯥꯒꯤ ꯄꯩꯁꯥꯅ ꯂꯩꯖꯔꯤꯃꯤ ꯍꯥꯏꯕꯒꯤ ꯋꯥꯈꯜꯂꯣꯟꯗꯅꯦꯕ ꯑꯩꯈꯣꯏꯅ ꯈꯜꯂꯒ ꯂꯩꯖꯔꯤꯁꯦ꯫ ꯍꯂꯥꯡꯀꯦ ꯄꯩꯁꯥꯗꯨꯁꯨ ꯑꯜꯂꯥꯍꯅ ꯅꯥꯀꯜ ꯑꯃꯗ ꯅꯍꯥꯛꯉꯣꯟꯗ ꯂꯝꯕꯤ ꯑꯃ ꯄꯤꯔꯒ ꯇꯥꯜꯍꯜꯂꯛꯑꯒ ꯑꯗꯨꯒꯤ ꯆꯥꯕꯒꯤ ꯖꯔꯤꯌꯥ ꯑꯃ ꯑꯣꯏꯍꯜꯂꯛꯏꯃꯦꯕ꯫ ꯑꯗꯨꯅ ꯍꯔ ꯆꯤꯁ ꯀꯔꯤ ꯑꯜꯂꯥꯍꯅ ꯄꯤꯔꯤꯕ ꯄꯣꯠꯁꯛꯁꯤꯡꯁꯤ ꯂꯣꯏꯅꯃꯛ ꯑꯩꯈꯣꯏꯅ ꯇꯧꯕ ꯉꯝꯃꯔꯣꯏꯗꯕ, ꯑꯩꯈꯣꯏꯒꯤ ꯋꯥꯈꯜꯂꯣꯟꯗ ꯈꯟꯕ ꯉꯝꯃꯔꯣꯏꯗꯕ ꯄꯣꯠꯁꯛ ꯉꯥꯛꯇꯅꯦꯕ꯫ ꯑꯜꯂꯥꯍꯒꯤ ꯃꯥꯏꯀꯩꯗꯒꯤ ꯑꯜꯂꯥꯍꯅ ꯑꯩꯈꯣꯏꯒꯤ ꯔꯤꯖꯛ ꯇꯝꯅꯉꯥꯏꯒꯤꯗꯃꯛꯇ ꯁꯤꯒꯤ ꯃꯦꯍꯅꯠꯁꯤ ꯇꯧꯍꯜꯂꯛꯏꯃꯦꯕ ꯁꯤ꯫ ꯑꯗꯨꯒꯅꯦꯕ ꯑꯩꯈꯣꯏꯅ ꯑꯜꯂꯥꯍꯒꯤ ꯃꯃꯤꯡ ꯂꯧꯕ ꯀꯥꯎꯔꯤꯕꯁꯦ꯫ ꯑꯜꯂꯥꯍꯅ ꯖꯃꯤꯟꯁꯤꯗ ꯊꯥꯔꯤꯕ ꯅꯤꯌꯥꯃꯠ ꯃꯌꯥꯝꯁꯤꯡꯁꯤ ꯃꯨꯁꯜꯃꯥꯟꯒꯤꯗꯃꯛꯇꯅꯦꯕ꯫ ꯁꯤꯁꯨ ꯑꯩꯈꯣꯏ ꯀꯥꯎꯗꯕꯗꯤ ꯐꯩꯌꯦ, ꯃꯨꯁꯜꯃꯥꯟ ꯈꯛꯀꯤꯗꯃꯛꯇꯅꯦꯕ꯫ ꯑꯗꯨꯕꯨ ꯀꯥꯐꯤꯔ, ꯒꯦꯔ ꯃꯨꯁꯂꯤꯝꯁꯤꯡꯁꯤ ꯐꯪꯉꯤꯕꯁꯤ ꯀꯔꯤ ꯃꯔꯝꯒꯤꯅꯣ ꯍꯥꯏꯕ ꯃꯇꯝꯗ, ꯑꯜꯂꯥꯍꯗ ꯁꯤꯐꯠ ꯑꯃ ꯌꯥꯎꯋꯤꯗꯅ, ꯔꯍꯃꯥꯟ ꯍꯥꯏꯕꯒꯤ ꯁꯤꯐꯠꯁꯦ, ꯁꯤꯒꯤ ꯖꯔꯤꯌꯥꯗꯒꯤ ꯐꯪꯕꯒꯤ ꯋꯥꯅꯦꯕ꯫ ꯅꯠꯇꯕ ꯇꯥꯔꯒꯗꯤ, ꯑꯗꯨꯒ ꯀꯕꯤ ꯀꯕꯤ ꯑꯜꯂꯥꯍꯅꯁꯨ ꯀꯨꯔꯥꯟꯒꯤ ꯃꯅꯨꯡꯗ ꯍꯥꯏꯔꯤꯕꯁꯤ, ꯃꯣꯏꯅ ꯆꯥꯔꯤꯕ ꯊꯛꯏꯁꯤꯡꯁꯤ ꯂꯣꯏꯅꯃꯛ ꯗꯨꯅꯤꯌꯥ ꯈꯛꯀꯤꯅꯤ꯫ ꯗꯨꯅꯤꯌꯥꯁꯤꯗꯤ ꯀꯩꯁꯨ ꯂꯩꯕ ꯅꯠꯇꯦ꯫ ꯑꯩꯈꯣꯏꯒꯤ ꯀꯥꯡꯒꯤ ꯃꯁꯥꯗꯣ ꯑꯗꯨꯒꯤ ꯕꯔꯥꯕꯔ ꯐꯥꯎꯕ ꯗꯨꯅꯤꯌꯥꯁꯤ ꯑꯣꯏꯕ ꯅꯠꯇꯦ꯫ ꯀꯔꯤꯒꯨꯝꯕꯤ ꯄꯣꯠꯁꯛ ꯑꯃꯒꯤ ꯀꯗ꯭ꯔꯨ ꯀꯤꯃꯠ, ꯁꯤꯒꯤ ꯃꯇꯤꯛ ꯃꯒꯨꯟ ꯑꯜꯂꯥꯍꯒꯤ ꯅꯖꯗꯤꯛꯇ ꯂꯩꯇꯦꯕ꯫ ꯑꯗꯨꯗꯤ ꯃꯈꯣꯏꯗꯤ ꯗꯨꯅꯤꯌꯥ ꯈꯛꯇ ꯑꯣꯏꯕꯅꯤꯅ ꯆꯥꯍꯧꯔꯁꯅꯨ, ꯊꯛꯍꯧꯔꯁꯅꯨ ꯍꯥꯏꯕꯒꯤ ꯃꯇꯨꯡ ꯏꯟꯅꯅꯦꯕ ꯃꯈꯣꯏꯗ ꯄꯤꯔꯤꯁꯤꯗꯤ꯫ ꯃꯈꯣꯏꯗ ꯑꯌꯥꯝꯕꯅ꯫ ꯅꯠꯇꯕ ꯇꯥꯔꯒꯗꯤ, ꯑꯜꯂꯥꯍꯅ ꯀꯨꯔꯥꯟꯒꯤ ꯃꯅꯨꯡꯗ ꯍꯥꯏꯔꯤꯁꯤ, ꯑꯗꯨꯒꯤ ꯑꯥꯌꯥꯠꯇꯨꯒꯤ ꯃꯐꯝꯗ, ꯚꯥꯏ, ꯃꯈꯣꯏꯗꯤ ꯗꯨꯅꯤꯌꯥ ꯈꯛꯇ ꯂꯩꯍꯧꯔꯗꯕꯅꯤ, ꯑꯥꯈꯤꯔꯠꯇ ꯀꯔꯤꯒꯨꯝꯕ ꯄꯣꯠꯁꯛ ꯑꯃ ꯐꯥꯎꯕ ꯌꯥꯎꯔꯔꯣꯏꯗꯕꯅꯤ, ꯁꯤꯔꯒ ꯂꯣꯏꯈ꯭ꯔꯗꯕꯅꯤꯅ, ꯃꯈꯣꯏꯗꯗꯤ ꯁꯅꯥ ꯂꯨꯄꯥ, ꯑꯗꯨꯗꯒꯤ ꯃꯅꯤ ꯃꯨꯛꯇꯥ, ꯁꯤꯁꯤ ꯄꯨꯂꯞ ꯄꯤꯒꯗꯕꯅꯦꯕ꯫ ꯑꯜꯂꯥꯍꯅ ꯍꯥꯏꯔꯤꯁꯤ ꯀꯨꯔꯥꯟ ꯃꯅꯨꯡꯗ, ꯂꯣꯏꯅꯃꯛ ꯄꯤꯔꯒ ꯅꯣꯏ ꯃꯖꯥ ꯇꯧꯍꯧꯔꯣ ꯗꯨꯅꯤꯌꯥꯁꯤꯗ꯫ ꯁꯤ ꯑꯣꯏꯒꯗꯕꯅꯤ꯫ ꯑꯗꯨꯕꯨ ꯄꯤꯗ꯭ꯔꯤꯁꯤ ꯀꯔꯤ ꯃꯔꯝꯒꯤꯅꯣ ꯍꯥꯏꯕ ꯀꯥꯟꯗ, ꯃꯨꯁꯜꯃꯥꯟꯁꯤꯡꯁꯤꯒꯤ ꯊꯃꯣꯏ ꯃꯅꯨꯡꯗ ꯍꯤꯔꯁ ꯄꯩꯗꯥ ꯑꯣꯏꯔꯛꯀꯗ꯭ꯔꯥ ꯍꯥꯏꯅ ꯑꯜꯂꯥꯍꯅ ꯃꯈꯣꯏꯗ ꯄꯤꯗꯕꯅꯦꯕ꯫ ꯑꯗꯨꯕꯨ ꯈꯔ ꯈꯖꯤꯛ ꯍꯦꯟꯅ ꯄꯤꯔꯤꯁꯤꯗꯤ ꯚꯥꯏ, ꯗꯨꯅꯤꯌꯥꯗ ꯃꯈꯣꯏꯗꯤ ꯂꯣꯏꯍꯧꯔꯗꯕꯅꯦ ꯈꯜꯂꯒꯅꯦꯕ ꯑꯜꯂꯥꯍꯅ ꯄꯤꯔꯤꯁꯤ꯫ ꯁꯤ ꯑꯝꯇꯒ ꯁꯣꯜꯂꯒ ꯂꯣꯏꯔꯁꯤ꯫ रब्बे करीम फरमाते हैं, ꯑꯜꯂꯥꯍ ꯇꯥꯂꯥꯒꯤ ꯅꯤꯌꯥꯃꯠꯁꯤ ꯊꯤꯕ ꯉꯝꯃꯣꯏ ꯍꯥꯏꯕꯗꯨꯅꯦꯕ꯫ ꯔꯕ꯭ꯕꯦ ꯀꯔꯤꯝꯅ ꯍꯥꯏꯔꯤꯕꯁꯤ, "وإن تعدوا نعمة الله لا تحصوها", ꯅꯈꯣꯏ ꯀꯔꯤꯒꯨꯝꯕ ꯑꯜꯂꯥꯍ ꯇꯥꯂꯥꯒꯤ ꯅꯤꯌꯥꯃꯠ ꯃꯌꯥꯝꯁꯤꯡꯁꯤ ꯊꯤꯒꯦꯅ ꯈꯜꯂꯕ ꯀꯩꯗꯧꯅꯨꯡꯗ ꯊꯤꯕ ꯉꯝꯃꯣꯏ꯫ ꯁꯤꯒꯤ ꯋꯥꯐꯝꯁꯤ ꯑꯁꯦꯡꯕ ꯋꯥꯐꯝꯅꯦꯕ꯫ ꯀꯔꯤꯒꯨꯝꯕ ꯅꯉꯣꯟꯗ ꯀꯅꯥꯒꯨꯝꯕ ꯃꯤꯁꯛ ꯑꯃꯅ ꯍꯪꯉꯛꯑꯦꯅꯦ, "ꯅꯣꯡ ꯇꯥꯔꯛꯏꯕ ꯅꯣꯡꯁꯤꯒꯤ ꯅꯣꯡꯒꯨꯞꯁꯤ ꯅꯪ ꯊꯤꯕ ꯉꯝꯒꯗ꯭ꯔꯥ?" ꯅꯪ ꯀꯩꯗꯧꯅꯨꯡꯗ ꯉꯝꯃꯣꯏ꯫ ꯅꯉꯣꯟꯗ ꯀꯅꯥꯒꯨꯝꯕ ꯃꯤꯁꯛ ꯑꯃꯅ ꯍꯪꯉꯛꯑꯣꯅꯦ, "ꯑꯁꯃꯥꯟꯗ ꯊꯣꯛꯏꯕ ꯊꯋꯥꯟ ꯃꯤꯆꯥꯛꯁꯤꯡꯁꯤ, ꯁꯤꯒꯤ ꯃꯁꯤꯡ ꯊꯤꯕ ꯉꯝꯒꯗ꯭ꯔꯥ?" ꯅꯈꯣꯏ ꯀꯩꯗꯧꯅꯨꯡꯗ ꯊꯤꯕ ꯉꯝꯃꯣꯏ꯫ ꯅꯉꯣꯟꯗ ꯀꯅꯥꯒꯨꯝꯕ ꯃꯤꯁꯛ ꯑꯃꯅ ꯍꯥꯏꯔꯛꯑꯦꯅꯦ, "ꯖꯃꯤꯟꯁꯤꯗ ꯂꯩꯔꯤꯕ ꯎꯐꯨꯟ ꯃꯔꯤꯛꯁꯤ, ꯁꯤꯒꯤꯁꯤ ꯅꯈꯣꯏ ꯊꯤꯕ ꯉꯝꯒꯗ꯭ꯔꯥ?" ꯍꯥꯏꯅ꯫ ꯑꯩꯈꯣꯏ ꯀꯩꯗꯧꯅꯨꯡꯗ ꯊꯤꯕ ꯉꯝꯃꯣꯏ꯫ ꯅꯉꯣꯟꯗ ꯀꯅꯥꯒꯨꯝꯕ ꯃꯤꯁꯛ ꯑꯃꯅ ꯍꯪꯉꯛꯑꯣꯅꯦ, ꯄꯨꯔꯤ ꯗꯨꯅꯤꯌꯥꯁꯤꯗ ꯂꯩꯔꯤꯕ ꯎꯄꯥꯝꯕꯤ, ꯍꯧꯔꯤꯕ ꯎꯄꯥꯝꯕꯤ ꯃꯌꯥꯝꯁꯤꯡꯁꯤꯒꯤ ꯃꯅꯥꯁꯤꯡꯁꯤ ꯊꯤꯕ ꯉꯝꯒꯗ꯭ꯔꯥꯅ? ꯑꯩꯈꯣꯏ ꯊꯤꯕ ꯉꯝꯃꯣꯏ꯫ लेकिन मेरे दोस्तो, ये आजिज़ फिर भी अर्ज़ करता है ꯍꯥꯏꯔꯤꯁꯤ, ꯁꯤꯒꯤ ꯂꯥꯏꯔꯤꯛꯁꯤꯕꯨ ꯕꯌꯥꯟ ꯇꯧꯔꯤꯕ, ꯁꯤꯒꯤ ꯕꯌꯥꯟꯁꯤꯕꯨ ꯍꯥꯏꯔꯤꯕ ꯃꯤꯁꯛꯇꯨꯅꯦꯕ꯫ ꯌꯥꯝ ꯀꯩꯁꯨ ꯂꯩꯇ꯭ꯔꯕ ꯑꯥꯖꯤꯖ ꯑꯩꯅ ꯑꯔꯖ ꯇꯧꯔꯤꯕꯁꯤꯅꯤ꯫ ꯀꯔꯤꯅ? ꯅꯣꯡꯒꯤ ꯇꯥꯔꯛꯏꯕ ꯅꯣꯡꯒꯨꯞꯁꯤ, ꯁꯤꯁꯤꯡꯁꯤ ꯊꯤꯕ ꯉꯝꯒꯅꯤ ꯁꯤꯅꯦꯕ꯫ ꯑꯁꯃꯥꯟꯗ ꯊꯣꯛꯏꯕ ꯊꯋꯥꯟꯃꯤꯆꯥꯛꯁꯤꯡꯁꯦ ꯊꯤꯕ ꯁꯨꯡꯁꯣꯏ ꯁꯣꯏꯗꯅꯃꯛꯀꯤ ꯉꯝꯒꯅꯤ꯫ ꯄꯨꯔꯤ ꯗꯨꯅꯤꯌꯥꯁꯤꯗ ꯂꯩꯔꯤꯕ ꯎꯄꯥꯝꯕꯤ ꯄꯥꯝꯕꯤꯁꯤꯡꯁꯤꯗ ꯄꯥꯜꯂꯤꯕ ꯃꯅꯥ ꯃꯌꯥꯝꯁꯤꯡꯁꯦ ꯁꯤ ꯊꯤꯕ ꯉꯝꯒꯅꯦꯕ꯫ ꯄꯨꯔꯤ ꯗꯨꯅꯤꯌꯥꯁꯤꯗ ꯂꯩꯔꯤꯕ ꯖꯔꯥꯠ, ꯍꯥꯏꯕꯗꯤ ꯎꯐꯨꯟ ꯃꯔꯤꯛꯁꯤꯡꯁꯤ, ꯁꯤꯒꯤꯁꯤ ꯀꯌꯥꯝꯅ ꯂꯩꯕꯅꯣ ꯍꯥꯏꯕꯁꯤꯁꯨ ꯊꯤꯕ ꯉꯝꯒꯅꯤ꯫ ꯁꯤ ꯃꯨꯝꯀꯤꯟ ꯑꯣꯏꯌꯦꯕ ꯊꯤꯕ꯫ ꯂꯦꯀꯤꯟ ꯑꯜꯂꯥꯍ ꯇꯥꯂꯥꯅ ꯑꯩꯈꯣꯏꯗ ꯄꯤꯔꯤꯕ ꯅꯤꯌꯥꯃꯠ, ꯑꯩꯈꯣꯏꯗ ꯇꯧꯔꯛꯏ ꯑꯦꯍꯁꯥꯅꯥꯠ ꯃꯌꯥꯝꯁꯤꯡꯁꯦ ꯑꯩꯈꯣꯏꯅ ꯊꯤꯕ ꯃꯇꯝꯗ ꯀꯩꯗꯧꯅꯨꯡꯗ ꯉꯝꯃꯣꯏ ꯁꯤꯅꯤ ꯍꯥꯏꯔꯤꯕꯁꯦ꯫ ꯑꯇꯩꯁꯤꯡꯁꯤꯗꯤ ꯂꯣꯏꯅ ꯊꯤꯕ ꯉꯝꯒꯅꯦꯕ, ꯑꯗꯨꯒ ꯑꯩꯈꯣꯏꯗ ꯑꯜꯂꯥꯍꯅ ꯑꯦꯍꯁꯥꯅꯥꯠ ꯇꯧꯔꯛꯏꯕ, ꯑꯦꯍꯁꯥꯟ ꯇꯧꯔꯛꯏꯕ ꯃꯌꯥꯝ, ꯅꯤꯌꯥꯃꯠ ꯄꯤꯔꯤꯕ ꯃꯌꯥꯝꯁꯤꯡꯁꯤꯗꯤ ꯀꯩꯗꯧꯅꯨꯡꯗ ꯊꯤꯕ ꯉꯝꯃꯣꯏ ꯁꯤꯅꯤ꯫ ꯀꯔꯤ ꯃꯔꯝꯒꯤꯅꯣ? ꯑꯜꯂꯥꯍ ꯇꯥꯂꯥꯅ ꯀꯨꯔꯥꯟꯒꯤ ꯃꯅꯨꯡꯗ ꯍꯥꯏꯔꯤꯕ, "وإن تعدوا نعمة الله لا تحصوها", ꯑꯜꯂꯥꯍꯅ ꯍꯥꯏꯈ꯭ꯔꯦ, ꯁꯤ ꯅꯤꯌꯥꯃꯠ ꯃꯌꯥꯝꯁꯤꯡꯁꯦ ꯊꯤꯕ ꯁꯨꯡꯉꯝ ꯉꯝꯃꯔꯣꯏꯅ ꯍꯥꯏꯈ꯭ꯔꯗꯤ ꯑꯩꯈꯣꯏ ꯉꯝꯃꯔꯣꯏꯕ꯫ ꯑꯇꯩꯁꯤꯡꯁꯤꯗꯤ ꯐꯔꯤꯁꯇꯥꯁꯤ ꯅꯣꯡꯒꯨꯞ ꯑꯃꯒꯤ ꯁꯥꯠꯇ ꯐꯔꯤꯁꯇꯥ ꯑꯃ ꯀꯨꯝꯃꯛꯑꯦꯕ, ꯑꯗꯨꯒ ꯖꯍꯥ ꯑꯜꯂꯥꯍꯅ ꯍꯨꯀꯨꯝ ꯇꯧꯕ ꯃꯐꯝꯁꯤꯗ ꯐꯔꯤꯁꯇꯥꯁꯤꯅ ꯂꯥꯛꯑꯒ ꯊꯥꯊꯩꯑꯕ꯫ ꯅꯣꯡ ꯇꯥꯔꯛꯄ ꯈꯨꯗꯤꯡꯒꯤ ꯐꯔꯤꯁꯇꯥ ꯑꯃꯃꯝ, ꯅꯣꯡꯂꯤꯛ ꯑꯃꯃꯝꯗ ꯐꯔꯤꯁꯇꯥ ꯑꯃꯃꯝꯅꯦꯕ꯫ ꯑꯗꯨ ꯁꯤ ꯊꯤꯕ ꯉꯝꯃꯦ ꯍꯥꯏꯔꯤꯃꯦꯕ꯫ ꯑꯗꯨꯒ ꯑꯃꯅ ꯑꯖꯔꯦ ꯑꯖꯤꯝꯁꯤ, ꯁꯤꯒꯤꯁꯤꯁꯨ ꯊꯤꯕ ꯉꯝꯗꯦ ꯍꯥꯏꯔꯤꯃꯦꯕ꯫ ꯍꯖꯔꯠ ꯖꯤꯕ꯭ꯔꯥꯏꯜꯅ ꯍꯥꯏꯔꯤꯕꯁꯦ꯫ ꯍꯖꯔꯠ ꯖꯤꯕ꯭ꯔꯥꯏꯜꯅ ꯂꯣꯏ ꯄꯣꯠꯁꯛ ꯈꯨꯗꯤꯡꯃꯛ ꯂꯣꯏꯅꯃꯛ ꯊꯤꯕ ꯉꯝꯒꯅꯤ, ꯑꯩꯉꯣꯟꯗ ꯀꯣꯏ ꯑꯩꯈꯣꯏꯒꯤ ꯂꯨꯕ ꯅꯠꯇꯦ꯫ ꯑꯗꯨꯕꯨ ꯑꯜꯂꯥꯍꯒꯤ ꯑꯖꯔꯦ ꯑꯖꯤꯝꯁꯤ ꯀꯩꯗꯧꯅꯨꯡꯗ ꯊꯤꯕ ꯉꯝꯃꯣꯏ꯫ ꯑꯗꯨꯒ ꯑꯜꯂꯥꯍꯅ ꯁꯤꯗ ꯍꯥꯏꯔꯤꯁꯤ ꯀꯨꯔꯥꯟꯗ ꯖꯣ ꯑꯜꯂꯥꯍꯅ ꯏꯟꯁꯥꯟ ꯃꯤꯑꯣꯏꯗ ꯄꯤꯔꯤꯕ ꯅꯤꯌꯥꯃꯠꯁꯦ ꯁꯤ ꯀꯩꯗꯧꯅꯨꯡꯗ ꯊꯤꯕ ꯉꯝꯃꯣꯏꯅ ꯍꯥꯏꯔꯤꯕ꯫ ꯑꯦ ꯃꯦꯔꯦ ꯄꯔꯋꯔꯗꯤꯒꯥꯔ, ꯅꯪꯒꯤ ꯑꯁꯨꯛ ꯌꯥꯝꯅ ꯌꯥꯝꯈ꯭ꯔꯕ ꯅꯤꯌꯥꯃꯠ ꯃꯌꯥꯝꯁꯤꯡꯁꯤ ꯑꯩꯈꯣꯏꯒꯤ ꯃꯊꯛꯇ ꯅꯍꯥꯛꯅ ꯄꯤꯔꯤꯕꯁꯤ ꯀꯔꯝꯕ ꯅꯍꯥꯛꯀꯤ ꯅꯤꯌꯥꯃꯠꯇꯅꯣꯕ ꯑꯩꯈꯣꯏꯅ ꯁꯨꯀ꯭ꯔꯤꯌꯥ ꯑꯗꯥ ꯇꯧꯕ ꯉꯝꯒꯗꯧꯔꯤꯕꯁꯤ? ꯈꯟꯗꯅ ꯌꯦꯡꯉꯣꯕ꯫ ꯑꯩꯈꯣꯏ ꯀꯩꯗꯧꯅꯨꯡꯗ ꯁꯨꯀ꯭ꯔꯤꯌꯥ ꯑꯗꯥ, ꯑꯗꯨꯕꯨ ꯑꯩꯈꯣꯏꯅ ꯉꯝꯕ ꯍꯥꯏꯁꯤ ꯕꯁ ꯖꯕꯤ ꯑꯩꯈꯣꯏꯅ ꯊꯕꯛ ꯑꯃ ꯇꯧꯕ ꯃꯇꯝꯗ ꯆꯥꯕꯔꯥ ꯊꯛꯄꯔꯥ ꯑꯗꯨꯗ ꯕꯁ ꯕꯤꯁꯃꯤꯜꯂꯥ ꯁꯣꯟꯕꯤꯕ, ꯑꯜꯍꯝꯗꯨꯂꯤꯜꯂꯥ ꯍꯥꯏꯕ, ꯁꯤ ꯖꯨꯕꯥꯟꯒꯤ ꯁꯨꯀ꯭ꯔꯤꯌꯥ ꯑꯗꯥꯅꯦꯕ꯫ ꯆꯥꯛ ꯆꯥꯕꯗ ꯑꯣꯏꯔꯣ, ꯑꯦꯅꯤ ꯑꯃꯗ ꯕꯁ, ꯌꯥ ꯑꯜꯂꯥꯍ, ꯅꯍꯥꯛꯀꯤ ꯅꯤꯌꯥꯃꯠꯅꯤ, ꯅꯍꯥꯛꯀꯤ ꯑꯆꯧꯕ ꯁꯨꯀꯔꯅꯤ ꯍꯥꯏꯕꯁꯤ ꯍꯥꯏꯕꯤꯔꯝꯕ꯫ ꯑꯩꯈꯣꯏꯅ ꯉꯝꯕ ꯍꯥꯏꯕꯁꯤ ꯅꯣꯡꯃꯁꯤꯗ ꯅꯃꯥꯖ ꯔꯀꯥꯠ ꯑꯅꯤ ꯁꯣꯟꯕꯤꯔꯝꯕ꯫ ꯑꯩꯈꯣꯏꯁꯤ ꯇꯦꯛꯍꯟꯗꯕꯤꯗ, ꯀꯥꯏꯍꯟꯗꯕꯤꯗ, ꯑꯅꯥ ꯑꯌꯦꯛ ꯌꯥꯎꯍꯟꯗꯕꯤꯗ ꯁꯍꯤ ꯁꯂꯥꯃꯠ ꯊꯝꯕꯤꯔꯤꯁꯦ ꯌꯥ ꯑꯜꯂꯥꯍ, ꯅꯍꯥꯛꯀꯤ ꯑꯆꯧꯕ ꯅꯤꯌꯥꯃꯠꯅꯤ, ꯑꯆꯧꯕ ꯁꯨꯀ꯭ꯔꯤꯌꯥ ꯑꯗꯥꯅꯤ ꯍꯥꯏꯕꯁꯦ ꯅꯃꯥꯖ ꯔꯀꯥꯠ ꯑꯅꯤꯅꯤ ꯅꯣꯡꯃꯒꯤ ꯉꯝꯃꯗꯤ ꯑꯩꯈꯣꯏ ꯑꯜꯂꯥꯍꯒꯤ ꯁꯨꯀ꯭ꯔꯤꯌꯥ ꯑꯗꯥ ꯇꯧꯔ ꯄꯔꯗ ꯁꯣꯟꯕ ꯉꯝꯗ꯭ꯔꯦ, ꯍꯞꯇꯥ ꯑꯃꯗ ꯑꯃꯈꯛꯇꯪ ꯑꯣꯏꯔꯒꯁꯨ ꯁꯣꯟꯕ ꯌꯥꯏꯗꯅ꯫ ꯏꯟꯁꯥ ꯑꯜꯂꯥꯍ, ꯑꯜꯂꯥꯍꯅ ꯍꯥꯏꯈ꯭ꯔꯤꯕ ꯈꯔꯁꯤꯗ ꯑꯃꯜ ꯇꯧꯕꯒꯤ ꯇꯧꯐꯤꯛ ꯄꯤꯅꯕ ꯑꯣꯏꯁꯅꯨ꯫